ꯃꯌꯥꯝꯕꯨ ꯑꯦꯃꯦꯖꯤꯡ ꯕꯥꯏꯕꯜ ꯄ꯭ꯔꯣꯐꯦꯁꯤ ꯃꯤꯅꯤꯠꯁꯅ ꯇꯔꯥꯝꯅ ꯑꯣꯛꯆꯔꯤ꯫ ꯉꯁꯤꯗꯤ ꯌꯨꯝꯁꯀꯩꯁ ꯅꯨꯃꯤꯠ ꯑꯣꯏꯕꯅ ꯏꯆꯤꯟ ꯏꯅꯥꯎꯁꯤꯡꯅ ꯀꯃꯦꯟꯗ ꯍꯪꯂꯛꯄ ꯋꯥꯍꯪꯒꯤ ꯄꯥꯎꯈꯨꯝ ꯑꯣꯏꯅ ꯄꯤꯖꯔꯒꯦ꯫ ꯃꯔꯨꯑꯣꯏꯅ ꯏꯆꯤꯟ ꯏꯅꯥꯎ ꯑꯃꯅ ꯍꯪꯕꯤꯔꯛꯏ, ꯃꯗꯨꯗꯤ ꯑꯩꯈꯣꯏꯁꯦ ꯁꯤꯕꯒ ꯁꯔꯒ ꯆꯠꯄ꯭ꯔꯥ, ꯅꯠꯇ꯭ꯔꯒ ꯆꯠꯇꯕ ꯇꯥꯔꯒꯗꯤ ꯑꯩꯈꯣꯏꯁꯦ ꯀꯗꯥꯏꯗ ꯂꯩꯕ꯭ꯔꯥ ꯍꯥꯏꯅ ꯌꯥꯝꯅ ꯃꯔꯨꯑꯣꯏꯕ ꯀꯣꯏꯁꯟ ꯑꯃ ꯍꯪꯉꯛꯏ꯫ ꯍꯥꯏꯔꯤꯕ ꯋꯥꯍꯪ ꯑꯁꯤꯒꯤ ꯃꯔꯝꯗ ꯑꯩꯈꯣꯏ ꯉꯁꯤ ꯈꯔ ꯅꯩꯅꯃꯤꯟꯅꯁꯤ꯫ ꯃꯔꯨꯑꯣꯏꯅ ꯑꯩꯈꯣꯏ ꯃꯤꯑꯣꯏꯕ ꯈ꯭ꯔꯤꯁꯇꯥꯟ ꯑꯣꯏꯕ ꯑꯩꯈꯣꯏꯁꯦ ꯁꯤꯕꯒ ꯁꯔꯒꯗ ꯆꯠꯄ꯭ꯔꯥ ꯍꯥꯏꯕꯁꯤꯒꯤ ꯃꯔꯝꯗ ꯑꯩꯈꯣꯏ ꯈꯔ ꯅꯩꯅꯃꯤꯟꯅꯁꯤ꯫ ꯑꯍꯥꯟꯕꯗ ꯑꯩꯈꯣꯏ ꯏꯁꯣꯔꯗ ꯄ꯭ꯔꯊꯅꯥ ꯇꯧꯁꯤ꯫ ꯁꯔꯒꯗ ꯂꯩꯕ ꯏꯄꯥ ꯏꯁꯣꯔ, ꯌꯥꯝ ꯊꯥꯒꯠꯆꯔꯤ ꯏꯄꯥ꯫ ꯉꯁꯤꯒꯤ ꯅꯨꯃꯤꯠ ꯑꯁꯤꯗ ꯏꯄꯥ, ꯑꯩꯈꯣꯏ ꯅꯍꯥꯟꯅ ꯁꯥꯁꯇ꯭ꯔꯗ ꯕꯥꯏꯕꯜꯅ ꯇꯥꯛꯄꯤꯕꯒꯤ ꯃꯇꯨꯡ ꯏꯟꯅ ꯊꯥꯖꯕ ꯏꯆꯤꯟ ꯏꯅꯥꯎꯁꯤꯡꯁꯦ ꯁꯤꯕꯒ ꯁꯔꯒꯗ ꯆꯠꯄ꯭ꯔꯥ ꯍꯥꯏꯕꯁꯤꯒꯤ ꯃꯔꯝꯗ ꯅꯍꯥꯛꯀꯤ ꯁꯥꯁꯇ꯭ꯔꯗꯒꯤ ꯈꯔ ꯅꯩꯅꯒꯗꯧꯔꯤ꯫ ꯑꯩꯅ ꯉꯥꯡꯕ ꯈꯨꯗꯤꯡꯃꯛ ꯅꯍꯥꯛꯀꯤ ꯊꯋꯥꯏ ꯑꯁꯦꯡꯕꯅ ꯆꯤꯡꯕꯤꯗꯨꯅ ꯅꯍꯥꯛꯀꯤ ꯁꯥꯁꯇ꯭ꯔꯗ ꯇꯥꯛꯄꯤꯕꯗꯨꯒꯤ ꯃꯇꯨꯡ ꯏꯟꯅ ꯑꯣꯏꯍꯟꯕꯤꯌꯨ꯫ ꯇꯥꯔꯤꯕ ꯏꯆꯤꯟ ꯏꯅꯥꯎꯁꯤꯡꯗꯁꯨ ꯅꯍꯥꯛꯅ ꯊꯋꯥꯏ ꯑꯁꯦꯡꯕꯗ ꯄꯤꯕꯤꯗꯨꯅ ꯅꯍꯥꯛꯀꯤ ꯕꯥꯏꯕꯜꯒꯤ ꯑꯆꯨꯝꯕꯁꯦ ꯐꯖꯅ ꯈꯪꯕ ꯉꯝꯍꯟꯕꯤꯌꯨ꯫ ꯑꯆꯨꯝꯕ ꯑꯁꯤꯒꯤ ꯃꯇꯨꯡ ꯏꯟꯅ ꯐꯖꯅ ꯆꯠꯄ ꯉꯝꯕ ꯍꯥꯏꯕꯗꯨ ꯑꯣꯏꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫ ꯏꯆꯤꯟ ꯏꯅꯥꯎꯁꯥ, ꯑꯌꯥꯝꯕ ꯈ꯭ꯔꯤꯁꯇꯥꯟ ꯗꯤꯅꯣꯃꯤꯅꯦꯁꯟ ꯑꯌꯥꯝꯕꯅ ꯇꯥꯛꯄꯤ ꯃꯗꯨꯗꯤ ꯑꯩꯈꯣꯏ ꯈ꯭ꯔꯤꯁꯇꯥꯟ ꯄ꯭ꯔꯚꯨ ꯖꯤꯁꯨ ꯈ꯭ꯔꯤꯁꯇꯗ ꯊꯥꯖꯈ꯭ꯔꯕ ꯃꯤꯁꯤꯡ ꯑꯁꯦ ꯁꯤꯕꯒ ꯁꯔꯒꯗ ꯆꯠꯂꯤ ꯍꯥꯏꯅ ꯈ꯭ꯔꯤꯁꯇꯥꯟ ꯑꯌꯥꯝꯕꯅ ꯇꯥꯛꯄꯤ꯫ ꯑꯗꯨ ꯕꯥꯏꯕꯜꯅ ꯇꯥꯛꯄꯤꯕ꯭ꯔꯥ, ꯀꯔꯤ ꯇꯥꯛꯄꯤꯕ꯭ꯔꯥ ꯍꯥꯏꯕꯁꯤꯒꯤ ꯃꯔꯝꯗ ꯑꯩꯈꯣꯏ ꯌꯦꯡꯃꯤꯟꯅꯁꯤ꯫ ꯑꯍꯥꯟꯕꯗ ꯑꯩꯈꯣꯏ ꯃꯁꯤ ꯈꯪꯗ꯭ꯔꯤꯉꯩꯗ ꯑꯍꯤꯡꯕ ꯄꯨꯟꯁꯤ ꯍꯥꯏꯕꯁꯤ ꯀꯔꯤꯅꯣ ꯍꯥꯏꯕꯁꯤ ꯑꯩꯈꯣꯏꯅ ꯁꯥꯁꯇ꯭ꯔꯗꯒꯤ, ꯕꯥꯏꯕꯜꯗꯒꯤ ꯍꯥꯟꯅ ꯌꯦꯡꯃꯤꯟꯅꯁꯤ꯫ ꯃꯍꯩꯔꯣꯟ 2:7ꯇ ꯍꯥꯏ, "ꯑꯗꯨꯗꯒꯤ ꯖꯦꯍꯣꯚꯥ ꯏꯁꯣꯔꯅ ꯂꯩꯄꯥꯛꯀꯤ ꯎꯐꯨꯟꯅ ꯃꯤ ꯁꯦꯝꯂꯒ ꯃꯍꯥꯛꯀꯤ ꯃꯅꯥꯇꯣꯟꯗ ꯍꯤꯡꯕꯒꯤ ꯁꯣꯔ ꯀꯥꯝꯁꯤꯟꯕꯤꯔꯝꯃꯤ, ꯑꯗꯨꯒ ꯃꯤ ꯑꯗꯨ ꯑꯍꯤꯡꯕ ꯃꯤ ꯑꯣꯏꯈꯤ"꯫ ꯁꯤꯗꯩꯗ ꯑꯩꯈꯣꯏ ꯃꯤꯑꯣꯏꯕꯁꯦ ꯀꯃꯥꯏꯅ ꯁꯦꯝꯒꯦ? ꯏꯪꯂꯤꯁꯇꯗꯤ ꯌꯥꯝ, ꯏꯪꯂꯤꯁꯁꯨ ꯈꯤꯇꯪ ꯈꯪꯕ ꯗꯔꯀꯥꯔ ꯂꯩꯀꯣ, ꯏꯆꯤꯟ ꯏꯅꯥꯎꯁꯥ꯫ ꯑꯗꯨꯅ ꯃꯁꯤꯗ ꯕꯥꯏꯕꯜꯅ ꯍꯥꯏꯕꯒꯤ ꯃꯇꯨꯡ ꯏꯟꯅ ꯑꯩꯈꯣꯏ ꯇꯥꯏꯕꯪ ꯃꯤꯑꯣꯏꯕꯁꯦ ꯂꯩꯕꯥꯛꯀꯤ ꯎꯐꯨꯟ ꯍꯥꯏꯕ, ꯗꯁ ꯍꯥꯏꯗꯤ ꯎꯐꯨꯜ, ꯑꯁꯦꯡꯕꯗꯤ ꯎꯐꯨꯜ ꯍꯥꯏꯕ ꯅꯠꯇꯦ, ꯂꯩꯄꯥꯛ, ꯑꯩꯈꯣꯏꯅ ꯂꯩꯇꯥꯟ ꯍꯥꯏꯒꯨꯝꯕ, ꯑꯩꯈꯣꯏꯅ ꯂꯩꯕꯥꯛꯁꯦ ꯂꯩꯈꯣꯝ, ꯑꯗꯨꯅ ꯎꯐꯨꯟꯒꯨꯝꯕꯁꯦ ꯃꯁꯤꯗꯒꯤ ꯂꯩꯃꯥꯏꯗꯒꯤ ꯂꯩꯕꯥꯛ ꯂꯧꯔꯒ ꯑꯩꯈꯣꯏꯒꯤ ꯁꯛꯇꯝꯗ ꯁꯦꯝꯃꯦ꯫ ꯑꯗꯨꯒ ꯃꯍꯥꯛꯅ ꯏꯪꯂꯤꯁꯇ ꯍꯥꯏꯕꯁꯦ ꯍꯤꯡꯕꯒꯤ ꯅꯨꯡꯁꯥ ꯁꯣꯔ ꯀꯥꯝꯁꯤꯜꯂꯝꯃꯦ ꯍꯥꯏꯕꯅꯤ꯫ ꯏꯪꯂꯤꯁꯇꯅ ꯕ꯭ꯔꯦꯊ into his nostril ꯍꯥꯏꯕꯅꯤ꯫ ꯑꯩꯈꯣꯏꯒꯤ ꯅꯥꯇꯣꯟ ꯃꯈꯨꯜ ꯑꯅꯤꯁꯤꯗ ꯃꯥꯅ ꯁꯣꯔ ꯀꯥꯝꯁꯤꯜꯂꯦ꯫ The breath of life, ꯑꯍꯤꯡꯕꯒꯤ ꯅꯨꯡꯁꯥ ꯁꯣꯔꯗꯣ ꯀꯥꯝꯁꯤꯜꯂꯝꯃꯤ꯫ ꯑꯗꯨꯒ ꯃꯤꯑꯣꯏꯕꯁꯦ ꯑꯍꯤꯡꯕ ꯃꯤ ꯑꯣꯏꯈꯤ ꯍꯥꯏ꯫ ꯏꯪꯂꯤꯁꯇꯅ "Man became a living soul", soul, SOUL, soul꯫ ꯑꯩꯈꯣꯏ ꯃꯅꯤꯄꯨꯔꯗꯗꯤ ꯀꯩ ꯍꯥꯏꯅꯤ? ꯑꯗꯨꯅ ꯑꯍꯤꯡꯕ ꯃꯤ, ꯊꯋꯥꯏ ꯍꯥꯏꯅ ꯍꯜꯂꯤ꯫ ꯁ꯭ꯄꯤꯔꯤꯠ ꯍꯥꯏꯕꯁꯤꯁꯨ ꯊꯋꯥꯏ ꯍꯥꯏꯅ ꯑꯗꯨꯃꯥꯏꯅ ꯍꯜꯂꯤ꯫ ꯇꯣꯉꯥꯟ ꯇꯣꯉꯥꯟꯅ ꯍꯟꯅꯤꯡꯉꯥꯏ ꯃꯑꯣꯡ ꯂꯩꯇꯦ꯫ ꯑꯗꯨꯕꯨ ꯃꯁꯤꯒꯤ ꯑꯅꯤꯒꯤ ꯈꯦꯠꯅꯕꯁꯦ ꯂꯩ꯫ ꯃꯁꯤꯗ ꯑꯩꯈꯣꯏꯅ ꯍꯥꯏꯁꯦ, ꯑꯩꯈꯣꯏꯒꯤ ꯕꯣꯗꯤ, ꯑꯩꯈꯣꯏꯒꯤ ꯍꯛꯆꯥꯡꯒꯤ ꯕꯣꯗꯤꯅꯤ, ꯀꯥꯏꯗꯒꯤ ꯂꯧꯏ? ꯂꯩꯕꯥꯛꯇꯒꯤ ꯂꯧꯔꯤ꯫ ꯑꯗꯨꯒ ꯑꯩꯈꯣꯏꯗ ꯑꯃꯨꯛ, ꯑꯩꯈꯣꯏꯁꯦ ꯂꯩꯕꯥꯛꯇꯒꯤ ꯂꯧꯔꯒ ꯁꯦꯝꯃꯒ, ꯑꯩꯈꯣꯏꯒꯤ ꯃꯤꯇꯝ ꯁꯦꯝꯃꯒ ꯑꯩꯈꯣꯏ ꯍꯤꯡꯗꯦ꯫ ꯑꯗꯨꯒꯤ ꯃꯍꯨꯠꯇ ꯏꯁꯣꯔꯅ ꯃꯥꯒꯤ ꯑꯍꯤꯡꯕꯒꯤ ꯅꯨꯡꯁꯥ ꯁꯣꯔꯗꯣ ꯑꯩꯈꯣꯏꯒꯤ ꯅꯥꯇꯣꯟꯗ ꯍꯣꯟꯖꯟꯕꯤꯌꯦꯕ꯫ ꯍꯣꯟꯖꯜꯂꯕ ꯃꯇꯨꯡꯗ ꯑꯩꯈꯣꯏ ꯑꯍꯤꯡꯕ ꯑꯣꯏꯕꯅꯦꯕ꯫ ꯑꯗꯨꯅ ꯑꯍꯤꯡꯕ ꯃꯤ ꯅꯠꯇ꯭ꯔꯒ ꯁꯣꯜ ꯑꯃ ꯍꯥꯏꯕꯁꯦ ꯀꯔꯤꯅ ꯑꯣꯏ ꯍꯥꯏꯕꯗꯤ, ꯑꯩꯈꯣꯏꯒꯤ ꯍꯛꯆꯥꯡꯒ ꯏꯁꯣꯔꯒꯤ ꯕ꯭ꯔꯦꯠꯇꯨꯒ, ꯅꯨꯡꯁꯥ ꯁꯣꯔꯗꯨꯒ ꯑꯅꯤꯁꯦ ꯄꯨꯟꯁꯤꯜꯂꯒ ꯑꯍꯤꯡꯕꯁꯦ ꯑꯣꯏꯌꯦꯕ꯫ ꯃꯁꯤ ꯌꯥꯝ ꯃꯔꯨ ꯑꯣꯏꯀꯣ꯫ ꯃꯁꯤꯒꯤ ꯇꯦꯛꯁꯁꯦ ꯈꯪꯕꯁꯦ ꯌꯥꯝ ꯃꯔꯨ ꯑꯣꯏ꯫ ꯑꯗꯨꯒ ꯑꯁꯤꯕ ꯍꯥꯏꯕꯁꯤꯅ ꯀꯔꯤꯅꯣ ꯍꯥꯏꯕꯁꯦ ꯑꯩꯈꯣꯏ ꯑꯃꯨꯛ ꯌꯦꯡꯁꯦꯕ꯫ ꯑꯁꯤꯕ ꯍꯥꯏꯕꯁꯤꯅ ꯑꯩꯈꯣꯏꯒꯤ ꯍꯛꯆꯥꯡꯗꯨꯒ ꯉꯁꯥꯏꯒꯤ ꯏꯁꯣꯔꯒꯤ ꯑꯁꯦꯡꯕꯒꯤ ꯅꯨꯡꯁꯥ ꯁꯣꯔ, ꯃꯗꯨꯒ ꯕ꯭ꯔꯦꯠ, ꯏꯪꯂꯤꯁꯇꯅ ꯕ꯭ꯔꯦꯠ, ꯑꯗꯨ ꯀꯔꯤꯒꯨꯝꯕ ꯀꯥꯟꯗ ꯁ꯭ꯄꯤꯔꯤꯠꯁꯨ ꯍꯥꯏ꯫ ꯃꯁꯤꯁꯦ ꯀꯥꯏꯅꯕ ꯇꯥꯔꯒꯗꯤ, ꯑꯅꯤꯁꯦ ꯁꯝꯅꯗꯕ ꯇꯥꯔꯒꯗꯤ, ꯑꯩꯈꯣꯏꯒꯤ ꯍꯛꯆꯥꯡꯗꯨꯗꯒꯤ ꯉꯁꯥꯏꯒꯤ ꯑꯍꯤꯡꯕꯒꯤ ꯅꯨꯡꯁꯥ ꯁꯣꯔ ꯑꯗꯣ ꯑꯗꯨ ꯂꯧꯊꯣꯛꯈꯤꯕ ꯃꯇꯝꯗ ꯑꯩꯈꯣꯏꯁꯦ ꯁꯤꯔꯦꯕ꯫ ꯑꯗꯨ ꯁꯤꯔꯕꯅꯤ ꯀꯩꯗꯧꯔꯅꯤ? ꯑꯗꯨ ꯑꯩꯈꯣꯏꯅ ꯑꯃꯨꯛ ꯍꯣꯔꯦꯟ ꯌꯦꯡꯕ ꯌꯥꯏ꯫ ꯑꯗꯨꯒ ꯖꯦꯝꯁ 2ꯒꯤ 26ꯇ ꯍꯥꯏ, "ꯃꯔꯝ ꯑꯗꯨꯅ ꯊꯋꯥꯏ ꯌꯥꯎꯗꯕ ꯍꯛꯆꯥꯡꯅ ꯁꯤꯕꯒꯨꯝ" ꯍꯥꯏ, ꯁꯤꯗ ꯍꯥꯏꯀꯣ, "ꯊꯕꯛ ꯌꯥꯎꯗꯕꯁꯨ, ꯊꯥꯖꯕꯁꯨ ꯁꯤꯕꯅꯦ"꯫ ꯃꯁꯤꯗ ꯍꯥꯏꯗꯤ, "The body without the spirit", ꯁꯤꯗꯅ ꯁ꯭ꯄꯤꯔꯤꯠ ꯍꯥꯏꯕꯁꯦ ꯀꯩꯅꯣ ꯍꯥꯏ, ꯉꯁꯥꯏꯒꯤ ꯁꯣꯔꯗꯨꯅꯦ, ꯕ꯭ꯔꯦꯠ ꯍꯥꯏꯗꯨꯅꯦ꯫ ꯏꯁꯣꯔꯅ ꯀꯥꯝꯁꯤꯟꯕ ꯁꯣꯔ ꯑꯗꯨꯕꯨ ꯑꯩꯈꯣꯏꯅ ꯕ꯭ꯔꯦꯠ ꯍꯥꯏ꯫ ꯁ꯭ꯄꯤꯔꯤꯠ ꯍꯥꯏꯕ ꯋꯥꯍꯩꯁꯦ ꯑꯩꯈꯣꯏꯅ ꯍꯤꯕ꯭ꯔꯨꯒꯤ ꯋꯥꯍꯩꯒ ꯑꯩꯈꯣꯏꯅ ꯃꯁꯤ ꯕ꯭ꯔꯦꯠ ꯍꯥꯏꯕꯁꯤꯒ ꯆꯞ ꯃꯥꯟꯅꯅ ꯍꯜꯂꯦ꯫ ꯊꯋꯥꯏ ꯑꯁꯦꯡꯕꯗꯨꯁꯨ ꯁ꯭ꯄꯤꯔꯤꯠ ꯍꯥꯏ꯫ ꯃꯁꯤ ꯆꯞ ꯃꯥꯟꯅꯅ ꯃꯥꯒꯤ ꯃꯤꯅꯤꯡꯁꯦ ꯍꯤꯕ꯭ꯔꯨꯒꯤ ꯋꯥꯍꯩ ꯑꯃꯗꯒꯤ ꯂꯥꯛꯄꯅꯤ꯫ ꯑꯗꯨꯕꯨ ꯃꯥꯒꯤ ꯑꯩꯈꯣꯏꯅ ꯀꯟꯇꯦꯛꯁꯇꯨꯒꯤ ꯃꯇꯨꯡ ꯏꯟꯅ ꯑꯩꯈꯣꯏꯅ ꯃꯤꯅꯤꯡꯁꯦ ꯑꯩꯈꯣꯏꯅ ꯌꯦꯡꯒꯗꯕꯅꯤ꯫ ꯑꯗꯨꯅ ꯁꯤꯗ ꯉꯁꯥꯏꯒꯤ ꯏꯪꯂꯤꯁꯇꯅ ꯕ꯭ꯔꯦꯠ ꯍꯥꯏꯕ, ꯑꯁꯤꯗꯅ ꯑꯃꯨꯛ ꯁ꯭ꯄꯤꯔꯤꯠ ꯍꯥꯏꯔꯦꯕ꯫ ꯃꯁꯤꯅ ꯊꯋꯥꯏ ꯍꯥꯏꯕꯅꯦꯕ꯫ ꯑꯗꯨꯅ ꯑꯩꯈꯣꯏ ꯍꯛꯆꯥꯡꯒ ꯉꯁꯥꯏꯒꯤ ꯅꯨꯡꯁꯥ ꯁꯣꯔꯗꯨꯒ ꯀꯥꯏꯅꯕꯁꯦ, ꯃꯁꯤꯕꯨ ꯁꯤꯕ ꯍꯥꯏꯅ ꯈꯪꯅꯩꯕ꯫ ꯑꯗꯨꯒ ꯅꯨꯡꯁꯥ ꯁꯣꯔ ꯍꯥꯏꯕꯁꯤꯒ ꯊꯋꯥꯏꯒ ꯃꯥꯟꯅꯕ ꯕꯥꯏꯕꯜꯗ ꯇꯦꯛꯁ ꯀꯌꯥ ꯑꯃ ꯂꯩ꯫ ꯑꯩꯈꯣꯏ ꯈꯔ ꯌꯦꯡꯃꯤꯟꯅꯁꯤ꯫ ꯖꯣꯕ 23ꯒꯤ 3ꯗ ꯍꯥꯏ, "ꯑꯩꯅ ꯅꯨꯡꯁꯥ ꯁꯣꯔꯅ ꯑꯩꯉꯣꯟꯗ ꯂꯩꯔꯤꯕ ꯃꯈꯩ", ꯕ꯭ꯔꯦꯊ ꯍꯥꯏ, ꯏꯪꯂꯤꯁꯇꯅ ꯕ꯭ꯔꯦꯊ ꯍꯥꯏꯕꯅꯤ, ꯍꯥꯏꯔꯤꯕꯁꯤꯅ ꯑꯩꯉꯣꯟꯗ ꯂꯩꯔꯤꯕ ꯃꯈꯩ, ꯑꯗꯨꯒ ꯏꯁꯣꯔꯒꯤ ꯅꯨꯡꯁꯥ ꯁꯣꯔꯅ ꯑꯩꯒꯤ ꯅꯥꯇꯣꯟꯗ ꯂꯩꯔꯤꯕ ꯃꯈꯩꯀꯣ, ꯃꯁꯤꯗ "The Spirit of God is in my nostrils." ꯑꯗꯨꯅ ꯁꯤꯗꯅ ꯁ꯭ꯄꯤꯔꯤꯠ ꯑꯣꯐ ꯒꯣꯗ ꯍꯥꯏ꯫ ꯑꯗꯨ ꯃꯅꯤꯄꯨꯔꯗꯤ ꯆꯞ ꯃꯥꯟꯅ ꯅꯨꯡꯁꯥ ꯁꯣꯔ ꯍꯥꯏꯅ ꯍꯥꯏꯔꯦ, ꯕ꯭ꯔꯦꯊꯇꯨꯁꯨ ꯅꯨꯡꯁꯥ ꯁꯣꯔ ꯍꯥꯏꯔꯦ, ꯁ꯭ꯄꯤꯔꯤꯠꯇꯨꯁꯨ ꯅꯨꯡꯁꯥ ꯁꯣꯔ ꯍꯥꯏꯔꯦ꯫ ꯑꯗꯨꯅ ꯃꯁꯤꯅ ꯇꯥꯛꯏꯕꯗꯤ ꯑꯩꯈꯣꯏꯅ ꯕ꯭ꯔꯦꯊꯁꯤꯒ ꯁ꯭ꯄꯤꯔꯤꯠꯁꯤꯒ ꯃꯥꯟꯅꯩꯌꯦꯕ꯫ ꯂꯣꯏꯅꯃꯛꯇ ꯃꯥꯟꯅꯩ ꯍꯥꯏꯕ ꯅꯠꯇꯦꯀꯣ, ꯃꯇꯥꯡ ꯃꯇꯝꯒꯤ ꯃꯇꯨꯡ ꯏꯟꯅ ꯃꯥꯟꯅꯩ꯫ ꯖꯣꯕ 33ꯒꯤ 4ꯗꯁꯨ ꯃꯁꯤ ꯑꯩꯈꯣꯏꯅ ꯌꯦꯡꯕ ꯌꯥꯏ꯫ ꯁꯝꯖꯟꯁꯦ ꯇꯣꯄꯤꯛꯁꯦ ꯈꯔ ꯁꯦꯝꯖꯅꯤꯡꯉꯥꯏꯒꯤꯗꯃꯛ꯫ ꯑꯗꯨꯒ ꯃꯁꯤꯒꯤ ꯁꯔꯃꯣꯟꯒꯤ ꯇꯣꯄꯤꯛꯁꯦ ꯑꯩꯅ ꯃꯃꯥꯡꯗꯁꯨ ꯃꯁꯤ ꯇꯣꯄꯤꯛꯁꯦ ꯑꯅꯤꯔꯛꯀꯨꯝꯕ ꯑꯩꯅ ꯊꯥꯒꯠꯈ꯭ꯔꯕꯅꯤ꯫ ꯅꯈꯣꯏꯅ ꯁꯔꯆ ꯇꯧꯔꯒ ꯑꯩꯈꯣꯏꯅ ꯃꯃꯥꯡꯒꯤ ꯑꯩꯒꯤ ꯚꯤꯗꯤꯑꯣꯁꯤꯡꯗꯣ ꯌꯦꯡꯈꯠꯂꯒꯗꯤ ꯍꯦꯟꯅ ꯗꯤꯇꯦꯜꯒꯤꯗꯃꯛ ꯃꯁꯤꯒꯤ ꯃꯇꯥꯡꯗ ꯄꯥꯔꯠ 1, ꯄꯥꯔꯠ 2ꯅꯁꯨ ꯈꯥꯏꯗꯣꯛꯈ꯭ꯔꯕꯅꯤ꯫ ꯑꯩꯅ ꯐꯖꯅ ꯃꯃꯥꯡꯗ ꯅꯩꯅꯈ꯭ꯔꯕꯅꯤ꯫ ꯑꯗꯨ ꯑꯩꯗꯤ ꯁꯝꯂꯞꯅ ꯍꯥꯏꯕꯅꯤ꯫ ꯑꯗꯨꯒ ꯑꯁꯤꯕ ꯃꯇꯝꯗ ꯀꯔꯤ ꯊꯣꯛꯏ ꯍꯥꯏꯕꯁꯦ ꯑꯩꯈꯣꯏ ꯌꯦꯡꯁꯤꯀꯣ꯫ ꯁꯤꯕ ꯍꯥꯏꯕꯁꯦ ꯀꯩꯅꯣ? ꯑꯗꯨꯒ ꯑꯁꯤꯕ ꯃꯇꯝꯗ ꯀꯔꯤꯅꯣ? ꯑꯩꯈꯣꯏꯅ ꯉꯁꯥꯏ ꯁꯤꯕ ꯍꯥꯏꯕꯁꯦ ꯑꯩꯈꯣꯏ ꯍꯛꯆꯥꯡꯒ ꯏꯁꯣꯔꯅ ꯄꯤꯕꯤꯕ ꯅꯨꯡꯁꯥ ꯁꯣꯔ, ꯑꯩꯈꯣꯏꯗ ꯍꯣꯟꯖꯤꯟꯕ ꯁꯣꯔ ꯍꯣꯜꯂꯤꯕꯁꯦ, ꯑꯩꯈꯣꯏ ꯍꯛꯆꯥꯡꯁꯤꯗꯒꯤ ꯁꯣꯔ ꯍꯣꯟꯕꯁꯦ ꯂꯧꯊꯣꯛꯈ꯭ꯔꯗꯤ ꯑꯩꯈꯣꯏ ꯁꯤꯔꯦꯕ꯫ ꯃꯗꯨꯅꯤ꯫ ꯑꯗꯨꯅ ꯑꯁꯤꯕ ꯃꯇꯝꯗ ꯀꯔꯤ ꯍꯥꯏꯕꯅꯣ? ꯃꯦꯍꯧꯔꯣꯟ 3ꯒꯤ 19ꯗ ꯑꯗꯥꯝꯗ ꯁꯥꯞ ꯇꯧꯕ ꯃꯇꯝꯗ ꯑꯁꯨꯝꯅ ꯍꯥꯏꯁꯦ, "ꯅꯍꯥꯛ ꯂꯩꯄꯥꯛꯇ ꯍꯟꯖꯤꯟꯗ꯭ꯔꯤꯕ ꯐꯥꯎꯕ ꯅꯍꯥꯛꯀꯤ ꯃꯥꯏꯊꯣꯡꯒꯤ ꯍꯨꯃꯥꯡꯅ ꯇꯜ ꯆꯥꯒꯅꯤ, ꯃꯔꯝꯗꯤ ꯑꯩꯅ ꯅꯍꯥꯛꯄꯨ ꯃꯗꯨꯗꯒꯤ ꯂꯧꯊꯣꯛꯄꯅꯤ, ꯃꯔꯝꯗꯤ ꯅꯍꯥꯛ ꯎꯐꯨꯟꯅꯤ", ꯎꯐꯨꯟ ꯍꯥꯏꯕꯗꯤ ꯂꯩꯕꯥꯛꯅꯤ, "ꯑꯗꯨꯒ ꯎꯐꯨꯟꯗ ꯅꯍꯥꯛ ꯍꯟꯖꯤꯟꯒꯅꯤ" ꯍꯥꯏꯕꯅꯤ꯫ ꯗꯁ, ꯗꯁ ꯑꯗꯨꯅꯤ꯫ ꯑꯗꯨꯅꯤ ꯁꯤꯅ ꯍꯥꯏꯕꯗꯤ ꯑꯩꯈꯣꯏꯅ ꯁꯤꯕ ꯃꯇꯝꯗ ꯀꯩꯗꯧꯅꯦꯕ? ꯑꯩꯈꯣꯏ ꯂꯩꯕꯥꯛꯇ ꯍꯟꯒꯅꯦꯕ꯫ ꯑꯩꯈꯣꯏꯒꯤ ꯍꯛꯆꯥꯡꯁꯦ ꯂꯩꯕꯥꯛꯇ ꯇꯤꯟꯈ꯭ꯔꯅꯤ ꯍꯥꯏꯕꯅꯦꯕ꯫ ꯑꯗꯨ ꯀꯅꯥꯒꯨꯝꯕ ꯃꯤꯁꯤꯅ ꯊꯥꯖꯕꯅ ꯉꯁꯥꯏꯒꯤ ꯑꯩꯈꯣꯏꯒꯤ ꯁ꯭ꯄꯤꯔꯤꯠ, ꯑꯩꯈꯣꯏꯒꯤ ꯅꯨꯡꯁꯥ ꯁꯣꯔꯁꯦ ꯊꯋꯥꯏ ꯍꯥꯏꯅ ꯁꯨꯝ ꯃꯤꯁꯤꯡꯅ ꯍꯥꯏꯀꯣ꯫ ꯑꯁꯦꯡꯕꯒꯤꯗꯤ ꯃꯁꯤ ꯅꯠꯇꯦ, ꯅꯨꯡꯁꯥ ꯁꯣꯔꯗꯨꯗꯤ ꯑꯗꯨꯝ ꯀꯅꯥꯗ ꯍꯟꯒꯅꯤ ꯍꯥꯏꯕꯁꯦ ꯑꯩꯈꯣꯏꯅ ꯃꯁꯤ ꯏꯁꯣꯔꯗ ꯍꯟꯈ꯭ꯔꯅꯤ꯫ ꯑꯗꯨꯅ ꯑꯩꯈꯣꯏꯒꯤ ꯍꯛꯆꯥꯡ ꯂꯩꯍꯧꯔꯒꯁꯨ ꯑꯩꯈꯣꯏ ꯊꯋꯥꯏꯗꯤ ꯏꯁꯣꯔ ꯃꯅꯥꯛꯇ ꯆꯠꯂꯦ ꯍꯥꯏꯀꯣ꯫ ꯊꯋꯥꯏ ꯍꯥꯏꯕꯁꯦ ꯂꯩꯇꯦ, ꯏꯆꯤꯟ ꯏꯅꯥꯎꯁꯦ꯫ ꯁ꯭ꯄꯤꯔꯤꯠ, ꯑꯍꯤꯡꯕ ꯊꯋꯥꯏ ꯍꯥꯏꯕꯁꯦ ꯕꯥꯏꯕꯜꯗ ꯀꯔꯤꯝꯇ ꯐꯪꯗꯦ꯫ ꯃꯁꯤ ꯑꯩꯈꯣꯏꯅ ꯃꯈꯥ ꯇꯥꯅ ꯑꯃꯨꯛ ꯌꯦꯡꯃꯤꯟꯅꯁꯤꯀꯣ꯫ ꯑꯦꯀ꯭ꯂꯦꯁꯤꯌꯥꯁꯇꯤꯛ 12ꯀꯤ 7ꯗ ꯑꯃꯨꯛ ꯍꯥꯏ, "ꯑꯗꯨꯗꯒꯤ ꯎꯐꯨꯟꯅ ꯍꯥꯟꯅ ꯂꯩꯔꯝꯕꯒꯨꯝꯅ ꯃꯥꯂꯦꯝꯗ ꯍꯟꯖꯤꯟꯒꯅꯤ, ꯑꯗꯨꯒ ꯊꯋꯥꯏ ꯊꯋꯥꯏ ꯄꯤꯔꯤꯕ ꯏꯁꯣꯔꯒꯤ ꯃꯐꯝꯗ ꯊꯋꯥꯏ ꯍꯟꯈꯤꯅꯤ꯫ ꯏꯪꯂꯤꯁꯇꯗꯤ, "The spirit shall return unto God who gave it" ꯍꯥꯏꯕꯅꯤ꯫ ꯏꯁꯣꯔꯅ ꯄꯤꯕꯅꯤ꯫ ꯁ꯭ꯄꯤꯔꯤꯠ ꯍꯥꯏꯕꯗꯤ ꯊꯋꯥꯏ, ꯊꯋꯥꯏ ꯉꯁꯥꯏ ꯍꯥꯏꯁꯦ ꯁꯤꯗ ꯐꯜꯂꯤꯕ ꯊꯋꯥꯏꯁꯦ ꯑꯩꯈꯣꯏꯅ ꯅꯨꯡꯁꯥ ꯁꯣꯔꯗꯨꯅꯦꯕ꯫ ꯀꯅꯥꯒꯨꯝꯕ ꯃꯤꯁꯤꯡꯅ ꯊꯋꯥꯏ ꯍꯥꯏꯔꯒ ꯑꯩꯈꯣꯏꯒꯤ ꯑꯍꯤꯡꯕ ꯖꯤꯕ, ꯑꯩꯈꯣꯏꯒꯤ ꯄꯨꯟꯁꯤ, ꯑꯩꯈꯣꯏ ꯊꯋꯥꯏ, ꯁ꯭ꯄꯤꯔꯤꯠ ꯈꯛꯇꯅ ꯑꯩꯈꯣꯏ ꯍꯤꯡꯕ ꯌꯥꯗꯦ꯫ ꯑꯩꯈꯣꯏ ꯃꯤꯑꯣꯏꯕ ꯍꯥꯏꯕꯁꯦ ꯍꯛꯆꯥꯡ ꯌꯥꯎꯗꯅ ꯉꯁꯥꯏ ꯁ꯭ꯄꯤꯔꯤꯠ ꯈꯛꯇꯪ ꯇꯣꯉꯥꯟꯕ ꯍꯥꯏꯕ ꯑꯃ ꯂꯩꯇꯦꯕ꯫ ꯃꯁꯤ ꯑꯩꯈꯣꯏꯅ ꯈꯪꯒꯗꯕꯁꯦ, ꯉꯁꯥꯏ ꯅꯨꯡꯁꯥ ꯁꯣꯔꯗꯨ ꯀꯅꯥꯅ? ꯏꯁꯣꯔꯗ ꯄꯤꯔꯛꯄꯅꯤ, ꯏꯁꯣꯔ ꯃꯐꯝꯗ ꯍꯟꯈ꯭ꯔꯦ꯫ ꯏꯁꯣꯔ ꯃꯐꯝꯗ, ꯏꯁꯣꯔꯅ ꯀꯗꯥꯏꯗꯒꯤ ꯂꯧꯕꯅꯣ? ꯑꯩꯈꯣꯏꯅ ꯅꯨꯡꯁꯤꯠꯇꯒꯤ ꯂꯧꯔꯤꯔꯥ, ꯃꯥꯅ ꯀꯃꯥꯏꯅ ꯍꯣꯟꯖꯤꯟꯕꯅꯣ ꯈꯪꯗꯦ꯫ ꯑꯗꯣ ꯑꯩꯈꯣꯏ ꯃꯁꯤꯒꯤ ꯃꯔꯝꯗꯗꯤ ꯆꯃꯝꯅꯩ꯫ ꯑꯩꯈꯣꯏ ꯕꯥꯏꯕꯜꯅ ꯐꯖꯅ ꯍꯥꯏꯗꯕꯅꯤꯅ, ꯑꯗꯨꯕꯨ ꯍꯥꯏꯔꯤꯕꯁꯦ ꯏꯁꯣꯔꯒꯤ ꯃꯐꯝꯗ ꯍꯟꯈ꯭ꯔꯦꯕ꯫ ꯑꯇꯤꯌꯥꯗ ꯄꯥꯏꯗꯅ ꯑꯩꯈꯣꯏꯅ ꯁꯤꯈ꯭ꯔꯕ ꯊꯋꯥꯏꯅ ꯑꯩꯈꯣꯏꯅ ꯁꯤꯗꯩꯗ ꯀꯣꯄꯥꯏ ꯄꯥꯏꯔꯒ ꯑꯗꯨ ꯂꯩ, ꯑꯗꯨ ꯑꯗꯥ ꯇꯧꯏ ꯀꯥꯏ ꯍꯥꯏꯕꯁꯦ ꯃꯁꯤ ꯂꯩꯇꯦ, ꯀꯔꯤꯝꯇ ꯂꯩꯇꯦ꯫ ꯏꯆꯤꯟ ꯏꯅꯥꯎꯁꯦ, ꯑꯩꯈꯣꯏꯅ ꯀꯥꯎꯔꯣꯏꯗꯕ ꯑꯃꯁꯤ, ꯃꯔꯝꯗꯤ ꯏꯁꯣꯔ ꯃꯐꯝꯗ ꯍꯟꯈ꯭ꯔꯦꯕ, ꯑꯇꯤꯌꯥꯗ ꯄꯥꯏꯍꯧꯗꯨꯅ ꯂꯩꯕ ꯀꯔꯤꯁꯨ ꯂꯩꯇꯦꯕ꯫ ꯑꯗꯨꯕꯨ ꯑꯇꯣꯞꯄ ꯇꯣꯉꯥꯟ ꯇꯣꯉꯥꯟꯕ ꯔꯤꯂꯤꯖꯟ ꯑꯁꯤ ꯃꯁꯤ ꯊꯥꯖꯩꯌꯦꯕ, ꯑꯩꯈꯣꯏ ꯊꯋꯥꯏꯁꯦ ꯄꯥꯏ ꯂꯩꯍꯧꯋꯦꯅ, ꯊꯋꯥꯏ ꯊꯋꯥꯏꯅ ꯍꯥꯏꯔꯦꯕ꯫ ꯑꯗꯨꯕꯨ ꯕꯥꯏꯕꯜꯗꯗꯤ ꯑꯁꯦꯡꯕꯒꯤꯗꯤ ꯑꯩꯈꯣꯏꯅ ꯍꯣꯜꯂꯤꯕ ꯅꯨꯡꯁꯥ ꯁꯣꯔꯁꯤꯕꯨꯅꯦꯕ ꯃꯣꯏꯅ ꯊꯋꯥꯏ ꯍꯥꯏꯔꯤꯗꯣ꯫ ꯅꯨꯡꯁꯥ ꯁꯣꯔꯗꯤ ꯏꯁꯣꯔ ꯃꯐꯝꯗ ꯍꯟꯈ꯭ꯔꯅꯤ꯫ ꯑꯃꯔꯣꯝꯗ ꯑꯩꯈꯣꯏ ꯅꯨꯡꯁꯥ ꯁꯣꯔꯗꯤ ꯏꯁꯣꯔꯅ ꯅꯨꯡꯁꯤꯠꯇꯒꯤ ꯂꯧꯕꯅꯤ ꯍꯥꯏꯅ ꯂꯧꯔꯁꯤ, ꯑꯗꯨꯒ ꯅꯨꯡꯁꯤꯠꯇ ꯑꯗꯨꯝ ꯂꯩꯍꯧꯔꯅꯤ꯫ ꯃꯁꯤꯗ ꯑꯩꯈꯣꯏꯒꯤ ꯋꯥꯈꯜ ꯈꯟꯕ ꯉꯝꯕꯒꯤ ꯁꯛꯇꯤ ꯑꯃ ꯑꯃ ꯇꯧꯕꯒꯤ ꯑꯝꯐꯥꯎ ꯂꯩꯇꯔꯦꯕ꯫ ꯏꯆꯤꯟ ꯏꯅꯥꯎꯁꯦ, ꯑꯩꯈꯣꯏꯅ ꯈꯪꯒꯗꯧꯕ ꯍꯥꯏꯕꯅꯦ꯫ ꯑꯗꯨꯒ ꯉꯁꯥꯏꯒꯤ ꯀꯅꯥꯒꯨꯝꯕ ꯃꯤꯁꯤꯅ ꯁ꯭ꯄꯤꯔꯤꯠ, ꯁ꯭ꯄꯤꯔꯤꯠ ꯍꯥꯏꯕꯁꯦ ꯏꯚꯤꯜ ꯁ꯭ꯄꯤꯔꯤꯠ ꯍꯥꯏꯗꯤ ꯐꯠꯇꯕ ꯊꯋꯥꯏ, ꯁꯔꯒꯗꯨꯠꯀꯨꯝꯕꯁꯦ ꯃꯈꯣꯏꯗꯤ ꯑꯃꯨꯛ ꯂꯥꯛꯄ, ꯑꯃꯨꯛ ꯃꯥꯡꯕ, ꯁꯨꯃꯥꯏꯅ ꯇꯧꯕ, ꯑꯗꯨꯃꯥꯏꯅ ꯑꯩꯈꯣꯏꯒꯤ ꯍꯛꯆꯥꯡꯁꯨ ꯑꯗꯨꯃꯥꯏꯅ, ꯑꯩꯈꯣꯏꯒꯤ ꯄꯨꯟꯁꯤꯁꯤꯁꯨ ꯑꯗꯨꯃꯥꯏꯅ ꯂꯩꯍꯧꯒꯅꯤ ꯀꯥꯏꯅ ꯈꯟꯕ ꯌꯥꯏ꯫ ꯃꯗꯨ ꯂꯩꯇꯦ, ꯕꯥꯏꯕꯜꯅ ꯍꯥꯏꯗꯦ ꯑꯩꯈꯣꯏꯅ꯫ ꯑꯗꯨꯒ ꯑꯦꯀ꯭ꯂꯦꯁꯤꯌꯥꯁꯇꯤꯛ 9:5ꯁꯦ ꯃꯨꯟꯅ ꯈꯪꯕꯤꯌꯨ꯫ ꯁꯤꯕ ꯃꯇꯝꯗ ꯑꯩꯈꯣꯏ ꯀꯩꯗꯧꯏ ꯍꯥꯏꯕ ꯃꯇꯝꯗ, ꯃꯔꯝꯗꯤ ꯅꯈꯣꯏ ꯁꯤꯒꯅꯤ ꯍꯥꯏꯕ ꯑꯍꯤꯡꯕꯁꯤꯡꯅ ꯈꯪꯏ, ꯑꯗꯨꯕꯨ ꯑꯁꯤꯕꯁꯤꯡꯅ ꯀꯔꯤ ꯑꯃꯠꯇ ꯈꯪꯗꯦ꯫ ꯃꯈꯣꯏꯒꯤ ꯃꯅꯥꯁꯨ ꯀꯔꯤ ꯑꯃꯠꯇ ꯂꯩꯇꯦ, ꯃꯔꯝꯗꯤ ꯃꯈꯣꯏꯕꯨ ꯅꯤꯡꯁꯤꯡꯕ ꯂꯩꯇ꯭ꯔꯦ ꯍꯥꯏꯕꯅꯤ꯫ ꯑꯁꯤꯕ ꯑꯍꯤꯡꯕ ꯃꯤꯁꯤꯡꯅ ꯑꯩꯈꯣꯏ ꯁꯤꯒꯅꯤ ꯈꯪꯉꯦ, ꯑꯗꯨꯕꯨ ꯁꯤꯈ꯭ꯔꯗꯤ ꯃꯉꯣꯟꯗ ꯃꯥꯅ ꯋꯥꯈꯜ ꯈꯟꯕ ꯉꯝꯕꯒꯤ ꯁꯛꯇꯤ ꯀꯔꯤꯝꯇ ꯂꯩꯇ꯭ꯔꯦꯕ꯫ ꯃꯥꯅ ꯀꯔꯤꯒꯨꯝꯕ ꯑꯝꯇ ꯑꯩꯈꯣꯏꯒꯤ ꯅꯥꯛꯇ ꯂꯥꯛꯑꯒ ꯋꯥꯔꯤ ꯁꯥꯕ ꯉꯝꯕ, ꯑꯗꯨꯒ ꯏꯁꯣꯔꯕꯨ ꯊꯥꯒꯠꯄ ꯉꯝꯕ ꯀꯔꯤꯝꯇ ꯇꯧꯕ ꯉꯝꯗ꯭ꯔꯦꯕ꯫ ꯃꯥꯗꯤ ꯀꯔꯤꯅꯣꯗꯤ ꯁꯤꯈ꯭ꯔꯗꯤ ꯀꯔꯤꯁꯨ ꯂꯩꯇ꯭ꯔꯦꯕ, ꯀꯔꯤꯝꯇ ꯂꯩꯍꯧꯗ꯭ꯔꯦꯕ, ꯏꯆꯤꯟ ꯏꯅꯥꯎꯁꯥ꯫ ꯃꯔꯝꯗꯤ ꯉꯁꯥꯏꯒꯤ ꯑꯩꯈꯣꯏꯗ ꯍꯤꯡꯕ ꯄꯤꯔꯤꯕ ꯉꯁꯥꯏꯒꯤ ꯅꯨꯡꯁꯥ ꯁꯣꯔ, ꯕ꯭ꯔꯦꯊ ꯑꯣꯐ ꯂꯥꯏꯐꯇꯣ ꯏꯁꯣꯔ ꯃꯐꯝꯗ ꯍꯟꯈ꯭ꯔꯦ꯫ ꯑꯗꯨꯒ ꯑꯩꯈꯣꯏ ꯍꯛꯆꯥꯡꯁꯤꯅ ꯃꯥꯂꯦꯝꯗꯒꯤ ꯂꯧꯔ ꯁꯦꯝꯕꯅꯤꯅ ꯃꯥꯂꯦꯝꯗ ꯇꯤꯟꯈ꯭ꯔꯦ꯫ ꯑꯗꯨꯗꯤ ꯀꯔꯤꯝꯇ ꯑꯩꯈꯣꯏꯒꯤ ꯑꯍꯤꯡꯕ ꯍꯥꯏꯕꯁꯤ ꯂꯩꯍꯧꯗꯦꯕ꯫ ꯑꯗꯨꯕꯨ ꯀꯥꯎꯔꯣꯏꯗꯕ ꯑꯃꯅ, ꯑꯩꯅ ꯍꯤꯡꯂꯝꯕ ꯄꯨꯟꯁꯤ ꯑꯗꯣ ꯏꯁꯣꯔꯅ ꯃꯤ ꯃꯤꯗꯨꯒꯤ ꯄ꯭ꯔꯤꯖꯥꯕ ꯂꯣꯏ ꯇꯧꯗꯨꯅ ꯂꯩꯒꯅꯦꯕ꯫ ꯑꯐꯕ ꯑꯣꯏꯔꯁꯨ ꯑꯐꯕꯒꯤ ꯃꯇꯨꯡ ꯏꯟꯅ, ꯍꯤꯡꯕ ꯑꯣꯏꯔꯁꯨ ꯍꯤꯡꯕꯒꯤ ꯃꯇꯨꯡ ꯏꯟꯅ ꯂꯩꯒꯅꯦꯕ꯫ ꯃꯁꯤ ꯑꯦꯀ꯭ꯂꯦꯖꯤꯌꯥꯁꯇꯤꯛ 9:5ꯁꯦ ꯃꯁꯤ ꯀꯥꯎꯕꯤꯒꯅꯨ꯫ ꯇꯦꯛꯁ ꯃꯌꯥꯝꯁꯨ ꯂꯩ, ꯑꯁꯤꯕꯅ ꯏꯁꯣꯔꯕꯨ ꯊꯥꯒꯠꯇꯦ ꯍꯥꯏꯕ, ꯑꯁꯤꯕꯅ ꯁꯥꯒꯩ ꯃꯈꯥꯗ ꯀꯔꯤꯒꯨꯝꯕ ꯑꯃ ꯇꯧꯕ ꯈꯪꯗꯦ ꯍꯥꯏꯕ ꯃꯌꯥꯝ ꯇꯦꯛꯁ ꯂꯩ꯫ ꯑꯗꯣꯝꯗꯗꯤ ꯑꯩ ꯆꯠꯂꯔꯣꯏ, ꯃꯔꯝꯗꯣ ꯂꯩꯇꯕꯅ, ꯃꯇꯝ ꯂꯩꯇꯕꯅ ꯃꯔꯝ ꯑꯣꯏꯗꯨꯅ ꯁꯧꯔꯛꯏ꯫ ꯑꯗꯨꯒ ꯕꯥꯏꯕꯜꯅ ꯑꯁꯤꯕ ꯍꯥꯏꯕꯁꯦ ꯑꯇꯨꯝꯕꯒ ꯆꯥꯡꯗꯝꯅꯩꯕ꯫ ꯑꯗꯨꯅ ꯕꯥꯏꯕꯜꯅ ꯈ꯭ꯔꯤꯁꯇꯥꯟ ꯑꯩꯈꯣꯏꯅꯗꯤ ꯁꯤꯕ ꯍꯥꯏꯕꯁꯦ ꯇꯨꯝꯕꯅꯦꯕ꯫ ꯃꯔꯝꯗꯤ ꯀꯔꯤꯒꯤꯅꯣ? ꯍꯌꯦꯡ ꯄ꯭ꯔꯚꯨ ꯂꯥꯛꯄ ꯃꯇꯝꯗ ꯑꯩꯈꯣꯏ ꯑꯃꯨꯛ ꯍꯤꯡꯒꯠꯀꯅꯦꯕ꯫ ꯃꯗꯨꯒꯤꯗꯃꯛ ꯃꯁꯤ ꯑꯩꯈꯣꯏꯅ ꯁ꯭ꯀ꯭ꯔꯤꯟꯗ ꯅꯈꯣꯏꯅ ꯇꯦꯛꯁꯁꯤꯡꯁꯦ ꯌꯦꯡꯕꯤꯔꯣ ꯐꯖꯅ꯫ ꯑꯩꯈꯣꯏꯅ ꯁ꯭ꯀ꯭ꯔꯤꯟꯗ ꯌꯦꯡꯕꯤꯔꯣ, ꯄꯜꯂꯤꯕ ꯇꯦꯛꯁꯁꯦ ꯈꯔ ꯈꯛꯇꯪ, ꯌꯥꯝ ꯌꯥꯝꯃꯤ, ꯇꯦꯛꯁ ꯌꯥꯝ ꯂꯩꯕꯅꯤ, ꯑꯗꯨꯕꯨ ꯑꯈꯟꯅꯕ ꯈꯔ ꯈꯛꯇꯪ ꯃꯁꯤ ꯌꯦꯡꯕꯤꯔꯣꯕ꯫ ꯑꯩꯈꯣꯏ ꯄꯥꯃꯤꯟꯅꯁꯤꯀꯣ꯫ ꯑꯇꯨꯝꯕꯁꯦ, ꯑꯁꯤꯕꯁꯦ ꯑꯇꯨꯝꯕ ꯆꯥꯡꯗꯝꯅꯕ ꯑꯣꯏꯅ ꯗꯥꯅꯤꯌꯦꯜ 12:2ꯗ ꯍꯥꯏ, "ꯃꯥꯂꯦꯝꯒꯤ ꯎꯐꯨꯜꯂꯛꯇ ꯇꯨꯝꯂꯤꯕ ꯃꯈꯣꯏꯒꯤ ꯃꯔꯛꯇꯒꯤ ꯃꯤ ꯃꯌꯥꯝ ꯍꯧꯒꯠꯀꯅꯤ" ꯍꯥꯏꯅꯤ꯫ ꯃꯁꯤꯗ ꯇꯨꯝꯂꯤꯕ ꯍꯥꯏꯕꯗꯤ ꯑꯁꯤꯕ ꯍꯥꯏꯕꯅꯤ꯫ ꯀꯅꯥꯗ? ꯏꯁꯣꯔꯗ ꯁꯤꯔꯤꯕ ꯃꯌꯥꯝꯗꯣ ꯍꯧꯒꯠꯀꯅꯤ ꯍꯥꯏꯕꯅꯤ꯫ ꯀꯔꯝꯕ ꯃꯇꯝꯗ? ꯃꯁꯤ ꯑꯅꯤꯁꯨꯕ ꯂꯥꯛꯄ ꯃꯇꯝꯗꯅꯤ꯫ ꯈꯔ ꯍꯧꯒꯠꯀꯅꯤ, ꯈꯔꯅ ꯂꯣꯝꯕ ꯅꯥꯏꯗꯕ ꯍꯤꯡꯕ ꯐꯪꯅꯕ, ꯈꯔꯅ ꯏꯀꯥꯏꯕ ꯐꯪꯅꯕ, ꯑꯃꯁꯨꯡ ꯈꯔꯅ ꯂꯣꯝꯕ ꯅꯥꯏꯗꯕ ꯇꯨꯀꯠꯆꯕ ꯐꯪꯅꯕ ꯍꯥꯏꯕꯅꯤ꯫ ꯑꯩꯅ ꯁꯤꯗ ꯏꯆꯝ ꯆꯝꯅ ꯃꯁꯤ ꯇꯦꯛꯁꯇ ꯍꯥꯏꯖꯅꯤꯡꯂꯤꯅ ꯁꯤꯗ ꯇꯨꯝꯕ, ꯏꯪꯂꯤꯁꯇ ꯁ꯭ꯂꯤꯞ ꯍꯥꯏꯕꯁꯦ, ꯃꯁꯤ ꯑꯁꯤꯕꯕꯨꯅꯦꯕ꯫ ꯑꯗꯨꯒ ꯄ꯭ꯔꯚꯨ ꯌꯦꯁꯨ ꯈ꯭ꯔꯤꯁꯇꯅ ꯃꯁꯥꯃꯛꯅ ꯇꯥꯛꯄꯤꯔꯝꯕꯁꯦ, ꯃꯁꯤꯃ ꯂꯧꯔꯁꯦꯕ꯫ ꯖꯣꯟ 11:12, 13ꯗ, ꯑꯗꯨꯗꯒꯤ ꯃꯍꯥꯛꯀꯤ ꯁꯦꯕꯣꯛꯁꯤꯡꯅ ꯍꯥꯏꯈꯤ, ꯂꯥꯖꯥꯔꯁꯀꯤ ꯃꯇꯥꯡꯗꯅꯤꯀꯣ, ꯂꯥꯖꯥꯔꯁ ꯁꯤꯕꯒꯤ ꯃꯇꯥꯡꯗ ꯍꯥꯏꯈꯤ, "ꯏꯕꯨꯡꯉꯣ, ꯃꯍꯥꯛꯅ ꯇꯨꯝꯂꯕꯗꯤ ꯃꯍꯥꯛ ꯐꯔꯒꯅꯤ" ꯍꯥꯏꯕꯅꯤ꯫ ꯄ꯭ꯔꯚꯨꯅ ꯍꯥꯏꯕꯅꯤ, "ꯑꯩꯈꯣꯏꯒꯤ ꯃꯔꯨꯞ ꯂꯥꯖꯥꯔꯁ ꯇꯨꯝꯂꯤ" ꯍꯥꯏꯕꯅꯤ꯫ ꯖꯤꯁꯨꯅꯗꯤ ꯃꯍꯥꯛꯅ ꯁꯤꯕꯒꯤ ꯃꯔꯝꯗ ꯍꯥꯏꯕꯅꯤ, ꯑꯗꯨꯕꯨ ꯃꯈꯣꯏꯅꯗꯤ ꯇꯨꯝꯗꯨꯅ ꯄꯣꯊꯥꯕꯒꯤ ꯃꯔꯝꯗ ꯍꯥꯏꯕꯅꯤ ꯍꯥꯏꯅ ꯈꯜꯂꯝꯃꯤ ꯍꯥꯏꯕꯅꯦꯕ꯫ ꯑꯗꯨꯅ ꯃꯁꯤꯗ ꯉꯥꯡꯉꯤꯗꯤ ꯂꯥꯖꯥꯔꯁ ꯇꯨꯝꯂꯤ ꯍꯥꯏꯕꯒꯤ ꯑꯥꯏꯇꯗꯤ ꯂꯥꯖꯥꯔꯁ ꯁꯤꯔꯤ ꯍꯥꯏꯕꯅꯦꯕ꯫ ꯑꯗꯨꯒ ꯑꯩꯈꯣꯏ ꯑꯃꯨꯛ ꯐꯖꯅ ꯑꯃꯨꯛ ꯌꯦꯡꯁꯤꯀꯣ, 1 ꯀꯣꯔꯤꯟꯊꯤꯌꯟ 15:51, 52꯫ ꯑꯩꯈꯣꯏꯅ ꯑꯃꯨꯛ ꯁꯤꯕꯒ ꯑꯩꯈꯣꯏ ꯁꯔꯒ ꯆꯠꯄ ꯇꯥꯔꯒꯗꯤ ꯍꯥꯏꯔꯤꯕꯁꯦ ꯑꯩꯈꯣꯏ ꯑꯃꯨꯛ ꯍꯤꯡꯒꯠꯄꯁꯦ ꯑꯩꯈꯣꯏ ꯂꯩꯕꯒꯤ ꯗꯔꯀꯥꯔ ꯂꯩꯇꯦꯕ꯫ ꯁꯤꯕꯒ ꯑꯩꯈꯣꯏ ꯁꯔꯒ ꯆꯠꯂꯒ ꯆꯠꯈꯤ ꯇꯥꯔꯒꯗꯤ ꯑꯩꯈꯣꯏꯁꯦ ꯁꯤꯕꯗꯒꯤ ꯑꯩꯈꯣꯏ ꯀꯩꯗꯧꯕ ꯍꯤꯡꯒꯠꯍꯟꯗꯣꯏꯅꯣꯕ ꯑꯩꯈꯣꯏ ꯁꯔꯒ ꯆꯠꯈ꯭ꯔꯗꯤ? ꯃꯁꯤꯅꯦꯕ꯫ ꯑꯩꯈꯣꯏꯅ ꯍꯪꯕ ꯌꯥꯕ ꯀꯣꯏꯁꯟ, ꯌꯥꯝ ꯃꯔꯨ ꯑꯣꯏꯕ ꯀꯣꯏꯁꯟꯁꯦ꯫ ꯃꯁꯤꯅ ꯇꯥꯛꯄꯗꯤ ꯑꯩꯈꯣꯏ ꯁꯤꯕꯒ ꯁꯔꯒ ꯆꯠꯇꯦ, ꯑꯩꯈꯣꯏ ꯇꯨꯝꯗꯨꯅ ꯂꯩ ꯍꯥꯏꯕꯁꯤꯅꯦꯕ꯫ ꯁꯤꯗ ꯌꯦꯡꯁꯦ, 51, 52꯫ ꯌꯦꯡꯉꯨ, ꯑꯩꯅ ꯅꯈꯣꯏꯗ ꯑꯊꯨꯞꯄ ꯋꯥ ꯍꯥꯏꯔꯤ, ꯍꯥꯏꯗꯤ ꯑꯉꯛꯄ, ꯃꯤꯁꯇ꯭ꯔꯤ ꯑꯉꯛꯄ ꯑꯃ ꯍꯥꯏꯔꯤ꯫ ꯑꯩꯈꯣꯏ ꯄꯨꯝꯅꯃꯛ ꯇꯨꯝꯂꯣꯏ, ꯑꯗꯨꯕꯨ ꯑꯩꯈꯣꯏ ꯄꯨꯝꯅꯃꯛ ꯑꯣꯟꯊꯣꯛꯄꯤꯒꯅꯤ꯫ ꯍꯥꯏꯗꯤ ꯑꯩꯈꯣꯏꯒꯤ ꯍꯛꯆꯥꯡ, ꯁꯤꯕ ꯅꯥꯏꯕ ꯍꯛꯆꯥꯡꯁꯦ ꯁꯤꯕ ꯅꯥꯏꯗꯕ ꯍꯛꯆꯥꯡꯗ ꯑꯣꯟꯊꯣꯛꯄꯤꯒꯅꯤ ꯍꯥꯏꯕꯅꯤ꯫ ꯉꯥꯏꯍꯥꯛꯇꯪꯗ, ꯃꯤꯀꯨꯞ ꯑꯃꯗ, ꯑꯀꯣꯟꯕ ꯄꯦꯔꯦ ꯁꯤꯡꯒꯥ ꯈꯣꯡꯕ ꯃꯇꯝꯗ, ꯃꯔꯝꯗꯤ ꯄꯦꯔꯦ ꯁꯤꯡꯒꯥ ꯈꯣꯡꯒꯅꯤ, ꯑꯁꯤꯕꯁꯤꯡꯕꯨ ꯃꯥꯡꯕ ꯌꯥꯗꯕ ꯑꯣꯏꯅ ꯍꯤꯡꯒꯠꯀꯅꯤ꯫ ꯑꯁꯤꯕꯁꯤꯡ ꯑꯗꯤ ꯈ꯭ꯔꯤꯁꯇꯗ ꯁꯤꯈꯤꯕꯁꯤꯡꯁꯦ, ꯑꯗꯨꯕꯒ ꯑꯩꯈꯣꯏꯕꯨ ꯍꯣꯡꯗꯣꯛꯄꯤꯒꯅꯤ꯫ ꯃꯁꯤꯅ ꯍꯥꯏꯕꯗꯤ ꯄ꯭ꯔꯚꯨ ꯖꯤꯁꯨ ꯈ꯭ꯔꯤꯁꯇꯅ ꯃꯥꯒꯤ ꯑꯔꯣꯏꯕꯒꯤ ꯄꯦꯔꯦ ꯃꯈꯣꯟ ꯈꯣꯡꯕ ꯃꯇꯝꯗ ꯑꯩꯈꯣꯏꯁꯦ ꯇꯨꯝꯗꯨꯅ, ꯍꯥꯏꯗꯤ ꯁꯤꯗꯨꯅ ꯂꯩꯕ ꯑꯩꯈꯣꯏꯁꯦ ꯍꯤꯡꯒꯠꯍꯟꯒꯅꯤ ꯍꯥꯏꯕꯅꯦꯕ꯫ ꯑꯗꯨ ꯑꯣꯏꯇꯥꯔꯗꯤ ꯑꯩꯈꯣꯏꯅ ꯃꯁꯤꯒꯤ ꯄ꯭ꯔꯚꯨꯅ ꯑꯅꯤꯁꯨꯕ ꯂꯥꯛꯄꯗ ꯁꯤꯗꯨꯅ ꯂꯩꯕ, ꯄ꯭ꯔꯚꯨꯗ ꯊꯥꯖꯔ ꯁꯤꯕ ꯃꯤꯁꯤꯡ ꯍꯤꯡꯒꯠꯍꯟꯒꯅꯤ ꯍꯥꯏꯕꯁꯤꯒꯤ ꯑꯥꯔꯊ ꯀꯔꯤꯅꯣꯕ? ꯑꯩꯈꯣꯏ ꯁꯤꯕꯒ ꯁꯔꯒ ꯆꯠꯂꯗꯤ ꯍꯤꯡꯒꯠꯍꯟꯕꯒꯤ ꯑꯥꯔꯊ ꯂꯩꯇꯦ ꯀꯩꯅꯣ꯫ ꯄ꯭ꯔꯚꯨ ꯖꯤꯁꯨꯅ ꯑꯅꯤꯁꯨꯕ ꯂꯥꯛꯄꯒꯤ ꯃꯔꯝꯁꯨ ꯂꯩꯇꯦ꯫ ꯑꯩꯈꯣꯏ ꯁꯤꯕꯒ ꯁꯔꯒ ꯆꯠꯂꯗꯤ ꯃꯥꯅ ꯑꯃꯨꯛ ꯑꯅꯤꯁꯨꯕ ꯂꯥꯛꯄꯒꯤ ꯗꯔꯀꯥꯔ ꯂꯩꯇꯦ꯫ ꯑꯗꯨꯝ ꯑꯩꯈꯣꯏ ꯁꯔꯒꯗ ꯃꯥ ꯂꯩꯃꯤꯟꯅꯔꯅꯤ꯫ ꯀꯅꯥꯅꯣ ꯃꯥ ꯂꯧ ꯂꯥꯛꯇꯣꯏꯁꯦ? ꯁꯤꯕꯒ ꯁꯔꯒꯗꯗꯤ ꯅꯣꯔꯣꯛꯇ ꯆꯠꯀꯗꯧꯕ ꯃꯤꯗꯣ ꯃꯥꯅ ꯂꯧꯕ ꯂꯥꯛꯀꯗ꯭ꯔꯕ? ꯅꯠꯇꯦ꯫ ꯏꯆꯤꯟ ꯏꯅꯥꯎꯁꯤꯡ, ꯃꯗꯨꯅꯤꯀꯣ꯫ ꯃꯁꯤꯒꯤ ꯑꯔꯥꯟꯕ ꯊꯥꯖꯕꯗꯨꯅ ꯃꯔꯝ ꯑꯣꯏꯗꯨꯅ ꯑꯔꯥꯟꯕ ꯗꯣꯛꯇ꯭ꯔꯤꯟ ꯀꯌꯥ ꯃꯔꯨꯝꯁꯨ ꯁꯥꯔꯕꯅꯤ꯫ ꯑꯗꯨꯒ ꯑꯃꯨꯛ ꯌꯦꯡꯁꯤ, ꯑꯩꯈꯣꯏꯅ ꯐꯥꯔꯁ ꯊꯦꯁꯂꯣꯅꯤꯌꯥꯟ 4ꯒꯤ 13ꯗꯩꯅ ꯑꯩꯈꯣꯏꯅ 17 ꯐꯥꯎ ꯐꯖꯅ ꯄꯥꯃꯤꯟꯅꯁꯤ ꯃꯁꯤ꯫ ꯃꯁꯤꯗ ꯇꯨꯝꯕꯁꯦ ꯑꯁꯤꯕꯒꯁꯨ ꯆꯥꯡꯗꯝꯅꯩ, ꯑꯗꯨꯒ ꯃꯁꯤ ꯀꯔꯝꯕ ꯃꯇꯝꯗ ꯍꯤꯡꯒꯠꯀꯅꯤ ꯍꯥꯏꯕꯗꯨꯁꯨ ꯇꯥꯛꯏ꯫ ꯌꯦꯡꯁꯤ꯫ ꯑꯗꯨꯕꯨ ꯏꯆꯤꯟ ꯏꯅꯥꯎꯁꯥ, ꯑꯁꯨꯝꯅ ꯑꯁꯥ ꯂꯩꯇꯕ ꯑꯇꯣꯞꯄ ꯃꯤꯁꯤꯡꯒꯨꯝꯅ ꯅꯈꯣꯏ ꯄꯨꯛꯅꯤꯡ ꯋꯥꯗꯅ ꯇꯨꯝꯈ꯭ꯔꯕꯁꯤꯡꯒꯤ ꯃꯔꯝꯗ ꯅꯈꯣꯏ ꯈꯪꯗꯅ ꯂꯩꯕ ꯑꯩꯈꯣꯏꯅ ꯄꯥꯝꯗꯦ꯫ ꯇꯨꯝꯈ꯭ꯔꯕꯁꯤꯡ ꯑꯗꯤ ꯁꯤꯈ꯭ꯔꯕ ꯍꯥꯏꯕꯅꯤ, ꯄ꯭ꯔꯚꯨꯗ ꯊꯥꯖꯔ ꯁꯤꯈꯤꯕꯁꯤꯡ꯫ ꯍꯥꯏꯗꯤ ꯀꯣꯔꯤꯟꯊꯤꯌꯟꯗ ꯂꯩꯕ ꯃꯤ ꯌꯥꯝ ꯇꯦꯡꯊꯥꯔꯝꯃꯦꯕ꯫ ꯃꯔꯝꯗꯤ ꯌꯤꯁꯨꯅ ꯁꯤꯔꯦ ꯑꯃꯁꯨꯡ ꯁꯤꯕꯗꯩ ꯍꯤꯡꯒꯠꯈ꯭ꯔꯦ ꯍꯥꯏꯕ ꯑꯩꯈꯣꯏꯅ ꯊꯥꯖꯩ꯫ ꯑꯗꯨꯒꯨꯝꯗꯨꯅ ꯌꯤꯁꯨꯗ ꯇꯨꯝꯈ꯭ꯔꯕꯁꯤꯡꯕꯨ ꯏꯁꯣꯔꯅ ꯃꯍꯥꯛꯀ ꯂꯣꯏꯅꯅ ꯄꯨꯔꯛꯀꯅꯤ ꯍꯥꯏꯕꯀꯣ, ꯃꯍꯥꯛꯀ ꯂꯣꯏꯅꯅ ꯄꯨꯔꯛꯀꯅꯤ ꯍꯥꯏꯕ꯫ ꯑꯗꯨꯕꯨ ꯌꯤꯁꯨꯗ ꯇꯨꯝꯈ꯭ꯔꯕꯁꯤꯡꯕꯨ ꯏꯁꯣꯔꯅ ꯃꯍꯥꯛꯀ ꯂꯣꯏꯅꯅ ꯄꯨꯔꯛꯀꯅꯤ꯫ ꯃꯁꯤꯒꯤ ꯇꯦꯛꯁꯁꯦ ꯀꯅꯥꯒꯨꯝꯕ ꯃꯤꯁꯤꯡꯅ ꯂꯥꯟꯅ ꯁꯤꯖꯤꯟꯅꯕꯁꯨ ꯌꯥꯏ꯫ ꯃꯍꯥꯛꯀ ꯂꯣꯏꯅꯅ ꯄꯨꯔꯛꯀꯅꯤ ꯍꯥꯏꯗꯤ ꯄ꯭ꯔꯚꯨꯅ ꯑꯅꯤꯁꯨꯕ ꯂꯥꯛꯄ ꯃꯇꯝꯗ ꯁꯤꯈ꯭ꯔꯕ ꯃꯤꯁꯤꯡꯗꯣ ꯃꯍꯥꯛꯀ ꯂꯣꯏꯅꯅ ꯄꯨꯊꯔꯒ ꯂꯥꯛꯀꯅꯤ ꯍꯥꯏꯅ ꯀꯅꯥꯒꯨꯝꯕ ꯃꯤꯁꯤꯅ ꯍꯥꯏ꯫ ꯅꯣ, ꯃꯗꯨꯒꯤ ꯑꯥꯔꯊ ꯅꯠꯇꯦ꯫ ꯁꯤꯗ ꯑꯩꯈꯣꯏꯅ ꯃꯈꯥꯒꯤ ꯇꯦꯛꯁꯁꯤꯡꯗ ꯑꯩꯈꯣꯏꯅ ꯈꯪꯒꯅꯤꯀꯣ꯫ ꯍꯥꯏꯗꯤ ꯑꯩꯈꯣꯏꯅ ꯊꯥꯖꯩ, ꯑꯗꯨꯕꯨ ꯖꯤꯁꯨꯗ ꯇꯨꯝꯈ꯭ꯔꯕꯁꯤꯡꯕꯨ ꯏꯁꯣꯔꯅ ꯃꯍꯥꯛꯀ ꯂꯣꯏꯅꯅ ꯄꯨꯔꯛꯀꯅꯤ ꯍꯥꯏꯕꯅꯤ꯫ ꯏꯁꯣꯔꯅ ꯃꯍꯥꯛꯀ ꯂꯣꯏꯅꯅ ꯄꯨꯔꯛꯀꯅꯤ, ꯄ꯭ꯔꯚꯨ ꯖꯤꯁꯨ ꯈ꯭ꯔꯤꯁꯇꯒ ꯂꯣꯏꯅꯅ꯫ ꯑꯗꯣ ꯃꯁꯤ ꯌꯦꯡꯁꯤ, ꯑꯩꯈꯣꯏꯅ 15, 16ꯗ ꯑꯃꯨꯛꯀ ꯌꯦꯡꯕ ꯇꯥꯔꯦ꯫ ꯃꯔꯝꯗꯤ ꯏꯕꯨꯡꯉꯣꯒꯤ ꯋꯥꯒꯤ ꯃꯄꯥꯅ, ꯑꯩꯈꯣꯏꯅ ꯀꯅꯥꯒꯨꯝꯕ ꯉꯁꯥꯏꯒꯤ ꯚꯔꯁ 14ꯁꯦ ꯂꯥꯟꯅ ꯁꯤꯖꯤꯟꯅꯕ ꯌꯥꯏ, ꯑꯗꯨ ꯚꯔꯁ 14ꯁꯦ ꯑꯃꯨꯛ ꯃꯈꯥ ꯇꯥꯅ ꯄꯥꯃꯤꯟꯅꯔꯒ ꯍꯦꯟꯅ ꯃꯌꯦꯛ ꯁꯦꯡꯒꯅꯦꯕ꯫ ꯃꯔꯝꯗꯤ ꯏꯕꯨꯡꯉꯣꯒꯤ ꯋꯥꯒꯤ ꯃꯄꯥꯅ ꯑꯩꯈꯣꯏꯅ ꯅꯈꯣꯏꯗ ꯍꯥꯏꯔꯤ, ꯃꯗꯨꯗꯤ ꯏꯕꯨꯡꯉꯣꯅ ꯂꯦꯡꯂꯛꯄ ꯃꯇꯝ ꯐꯥꯎꯕ ꯍꯤꯡꯗꯨꯅ ꯂꯩꯔꯤꯕ ꯑꯩꯈꯣꯏꯅ ꯇꯨꯝꯈ꯭ꯔꯕꯁꯤꯡ ꯑꯗꯨꯒꯤ ꯃꯥꯡꯈꯛ ꯊꯥꯔꯣꯏ ꯍꯥꯏꯁꯦ꯫ ꯍꯥꯏꯗꯤ ꯑꯩꯈꯣꯏ ꯍꯤꯡꯗꯨꯅ ꯂꯩꯕ ꯁ꯭ꯋꯔꯒꯗ, ꯑꯩꯈꯣꯏꯅ ꯄ꯭ꯔꯤꯊꯤꯕꯤꯗ ꯄ꯭ꯔꯚꯨ ꯖꯤꯁꯨꯅ ꯑꯅꯤꯁꯨꯕ ꯂꯥꯛꯄ ꯃꯇꯝꯗ ꯍꯤꯡꯗꯨꯅ ꯂꯩꯕ ꯑꯩꯈꯣꯏꯁꯤꯅ ꯍꯥꯟꯅ ꯇꯨꯝꯈ꯭ꯔꯕꯁꯤꯡ ꯑꯁꯤ ꯄ꯭ꯔꯚꯨ ꯖꯤꯁꯨ ꯈ꯭ꯔꯤꯁꯇ ꯊꯥꯖꯗꯨꯅ ꯁꯤꯈ꯭ꯔꯕ ꯃꯤꯁꯤꯡꯗꯣ ꯃꯗꯨꯒꯤ ꯃꯃꯥꯡ ꯊꯥꯔ ꯆꯠꯂꯣꯏ ꯍꯥꯏ꯫ ꯑꯗꯨꯅ ꯃꯁꯤꯅ ꯇꯥꯗ꯭ꯔꯣ? ꯃꯗꯨꯗꯤ ꯄ꯭ꯔꯚꯨꯅ ꯑꯅꯤꯁꯨꯕ ꯂꯥꯛꯄ ꯃꯇꯝꯗ ꯃꯥꯅ ꯄꯨꯔꯛꯏ, ꯄꯨꯔꯛꯏ, ꯃꯥꯒ ꯀꯨꯝꯃꯤꯟꯅꯔꯦ ꯍꯥꯏꯕꯗꯣ ꯃꯗꯨ ꯅꯠꯇꯦꯕ꯫ ꯃꯁꯤꯗꯤ ꯀꯨꯝꯃꯤꯟꯅꯕ ꯇꯥꯔꯗꯤ ꯁꯤꯗ ꯁꯤꯈ꯭ꯔꯕ ꯃꯤꯁꯤꯡꯁꯦ ꯀꯩꯗꯧꯕꯩ ꯑꯃꯨꯛ ꯍꯤꯡꯒꯠꯇꯣꯏꯅꯣꯕ? ꯃꯗꯨ ꯅꯠꯇꯦꯀꯣ, ꯏꯆꯤꯟ ꯏꯅꯥꯎꯁꯥ꯫ ꯃꯔꯝꯗꯤ ꯏꯕꯨꯡꯉꯣ ꯃꯁꯥꯃꯛꯅ ꯁ꯭ꯋꯔꯒꯗꯒꯤ ꯈꯣꯜꯂꯥꯎꯒ ꯑꯊꯣꯏꯕ ꯁ꯭ꯋꯔꯒꯗꯨꯠꯀꯤ ꯈꯣꯟꯖꯦꯜꯒ ꯑꯃꯁꯨꯡ ꯏꯁꯣꯔꯒꯤ ꯄꯦꯔꯦ ꯁꯤꯡꯒꯥꯏꯒꯤ ꯃꯈꯣꯟꯒ ꯂꯣꯏꯅꯅ ꯂꯦꯡꯕꯤꯔꯛꯀꯅꯤ, ꯑꯗꯨꯒ ꯈ꯭ꯔꯤꯁꯇꯗ ꯁꯤꯈꯤꯕꯁꯤꯡꯅ ꯍꯥꯟꯅ ꯍꯧꯒꯠꯀꯅꯤ ꯍꯥꯏꯁꯤ꯫ ꯑꯗꯨ ꯑꯣꯏꯇꯥꯔꯗꯤ ꯁꯤꯕꯒ ꯁ꯭ꯋꯔꯒ ꯆꯠꯈ꯭ꯔꯗꯤ ꯉꯁꯥꯏ ꯃꯥꯒ ꯂꯣꯏꯅꯅ ꯄꯨꯔꯛꯀꯅꯤ ꯍꯥꯏꯕꯗꯣ, ꯃꯁꯤꯗ ꯃꯥꯒ ꯂꯣꯏꯅꯅ ꯄꯨꯔꯛꯀꯅꯤ꯫ ꯁꯤꯗ ꯍꯥꯏꯕꯁꯦ ꯏꯪꯂꯤꯁꯇ ꯑꯃꯨꯛ ꯑꯩꯈꯣꯏꯅ ꯉꯁꯥꯏ ꯌꯦꯡꯕ ꯌꯥꯏꯀꯣ꯫ ꯏꯪꯂꯤꯁꯇ ꯍꯥꯏꯕꯁꯦ, "Even so, them also which sleep in Jesus will God bring with him" ꯍꯥꯏꯕꯅꯤ꯫ ꯏꯁꯣꯔꯅ ꯃꯍꯥꯛꯀ ꯂꯣꯏꯅꯅ ꯄꯨꯒꯅꯤ ꯍꯥꯏꯕꯅꯤ꯫ ꯄꯨꯈ꯭ꯔꯦ꯫ ꯁꯤꯗ "will" ꯍꯥꯏꯁꯦ ꯃꯁꯤ ꯐ꯭ꯌꯨꯆꯔꯅꯦꯕ, ꯄꯨꯒꯅꯤ ꯍꯥꯏꯕꯅꯦꯕ꯫ ꯀꯗꯥꯏꯗ? ꯁ꯭ꯋꯔꯒꯗ꯫ ꯀꯅꯥꯒ? ꯄ꯭ꯔꯚꯨ ꯖꯤꯁꯨ ꯈ꯭ꯔꯤꯁꯇꯒ ꯂꯣꯏꯅꯅ꯫ ꯃꯗꯨꯅꯤ ꯏꯆꯤꯟ ꯏꯅꯥꯎꯁꯥ, ꯃꯁꯤ ꯀꯥꯎꯕꯤꯔꯅꯨ꯫ ꯑꯗꯨꯒ 17ꯁꯦ ꯑꯃꯨꯛ ꯌꯦꯡꯁꯦꯕ꯫ ꯑꯩꯈꯣꯏꯅ ꯍꯧꯖꯤꯛꯀꯤ 16ꯗꯁꯨ ꯄꯥꯈ꯭ꯔꯦ, ꯍꯥꯏꯗꯤ ꯁꯤꯗꯅ ꯂꯩꯕ ꯃꯤꯁꯤꯡ ꯍꯤꯡꯒꯠꯀꯅꯤ ꯍꯥꯏꯕꯁꯦ꯫ 17ꯗ, ꯑꯗꯨꯒꯤ ꯇꯨꯡꯗ ꯍꯤꯡꯗꯨꯅ ꯂꯩꯍꯧꯕ ꯑꯩꯈꯣꯏꯕꯨ ꯃꯈꯣꯏꯒ ꯂꯣꯏꯅꯅ ꯑꯇꯤꯌꯥꯗ ꯏꯕꯨꯡꯉꯣꯒ ꯎꯅꯅꯕ ꯂꯩꯆꯤꯟꯗ ꯄꯨꯟꯅ ꯄꯥꯛ ꯄꯨꯈꯠꯀꯅꯤ꯫ ꯃꯇꯧ ꯑꯁꯨꯝꯅ ꯑꯩꯈꯣꯏ ꯏꯕꯨꯡꯉꯣꯒ ꯃꯇꯝ ꯄꯨꯝꯅꯃꯛꯇ ꯂꯩꯃꯤꯟꯅꯒꯅꯤ ꯍꯥꯏꯕꯅꯤ꯫ ꯑꯗꯨꯒꯤ ꯃꯇꯨꯡꯗ ꯑꯩꯈꯣꯏ ꯄ꯭ꯔꯚꯨꯒ ꯃꯇꯝ ꯈꯨꯗꯤꯡ ꯂꯩꯃꯤꯟꯅꯁꯦ꯫ ꯑꯅꯤꯁꯨꯕ ꯂꯥꯛꯑꯅꯤ, ꯂꯥꯛꯑ ꯃꯇꯨꯡꯗ ꯍꯥꯟꯅ ꯍꯤꯡꯗꯨꯅ ꯂꯩꯕ ꯃꯤꯁꯤꯡꯁꯤꯁꯨ ꯑꯩꯈꯣꯏ ꯑꯩꯈꯣꯏꯒꯤ ꯍꯛꯆꯥꯡ ꯍꯣꯡꯗꯣꯛꯈ꯭ꯔꯅꯤ, ꯑꯗꯨꯒ ꯁꯤꯈ꯭ꯔꯤꯕ ꯄ꯭ꯔꯚꯨꯗ ꯊꯥꯖꯔꯒ ꯁꯤꯔꯒ ꯁ꯭ꯋꯔꯒ ꯆꯠꯀꯗꯕ ꯃꯤꯁꯤꯡ ꯑꯗꯨꯁꯨ ꯍꯤꯡꯒꯠꯂꯅꯤ꯫ ꯑꯩꯈꯣꯏꯒꯤ ꯍꯤꯡꯒꯠꯂꯀꯥꯟꯗ ꯑꯩꯈꯣꯏꯒꯤ ꯍꯛꯆꯥꯡ ꯍꯣꯡꯗꯣꯛꯍꯜꯂꯅꯤ꯫ ꯁꯤꯕ ꯅꯥꯏꯕ ꯍꯛꯆꯥꯡꯁꯤꯅ ꯁꯤꯕ ꯅꯥꯏꯗꯕ ꯍꯛꯆꯥꯡ ꯑꯣꯏꯔꯅꯤ, ꯑꯗꯨꯒ ꯑꯩꯈꯣꯏ ꯁ꯭ꯋꯔꯒꯗ ꯄꯨꯂꯞ ꯄꯨꯔ ꯆꯠꯈ꯭ꯔꯅꯦꯕ꯫ ꯑꯗꯨꯒ ꯑꯩꯈꯣꯏ ꯄ꯭ꯔꯚꯨꯒ ꯑꯗꯨꯝ ꯂꯩꯃꯤꯟꯅꯒꯅꯦꯕ꯫ ꯑꯩꯈꯣꯏ ꯍꯦꯛ ꯁꯤꯕꯒ ꯄ꯭ꯔꯚꯨ ꯖꯤꯁꯨ ꯈ꯭ꯔꯤꯁꯇꯒ ꯂꯩꯃꯤꯟꯅꯩ ꯍꯥꯏꯕꯗꯣ, ꯃꯁꯤꯅ ꯑꯗꯨꯝ ꯍꯥꯏꯔꯤꯕ ꯇꯦꯛꯁꯁꯤꯡ ꯑꯁꯤꯅ ꯑꯗꯨꯝ ꯇꯥꯛꯆꯔꯕꯅꯦꯕ꯫ ꯑꯩ ꯁꯝꯅ ꯍꯥꯏꯖꯔꯕꯅꯦ꯫ ꯑꯗꯨꯕꯨ ꯑꯩꯈꯣꯏꯅ ꯇꯦꯛꯁ ꯈꯔ ꯑꯃꯨꯛ ꯌꯦꯡꯃꯤꯟꯅꯁꯤ꯫ ꯈ꯭ꯔꯤꯁꯇꯤꯌꯥꯟ ꯏꯆꯤꯟ ꯏꯅꯥꯎ, ꯄꯥꯁꯇꯔ, ꯑꯗꯨꯒ ꯑꯣꯖꯥ ꯀꯌꯥ ꯃꯔꯨꯝꯅ ꯇꯦꯛꯁ ꯈꯔꯁꯦ ꯁꯤꯖꯤꯟꯅꯔꯒ ꯑꯩꯈꯣꯏ ꯁꯤꯕꯒ ꯁ꯭ꯋꯔꯒ ꯆꯠꯂꯦ ꯍꯥꯏꯅ ꯀꯅꯥꯒꯨꯝꯕ ꯃꯤꯁꯤꯡꯅ ꯌꯥꯝꯅ ꯃꯔꯩ ꯌꯦꯠꯄ ꯂꯩ꯫ ꯑꯗꯣ ꯑꯩꯈꯣꯏꯅ ꯌꯦꯡꯁꯤ꯫ ꯃꯔꯨꯑꯣꯏꯅ ꯑꯍꯥꯟꯕ ꯇꯦꯛꯁꯁꯦ, ꯑꯩꯈꯣꯏꯅ ꯄ꯭ꯔꯚꯨ ꯖꯤꯁꯨ ꯈ꯭ꯔꯤꯁꯇꯒꯤ ꯌꯦꯠ ꯊꯪꯕꯗ ꯂꯩꯕ ꯍꯨꯔꯥꯟꯕꯗꯣ, ꯑꯗꯨꯗ ꯄ꯭ꯔꯚꯨꯅ ꯍꯥꯏꯕꯗꯣ ꯁꯤꯗ ꯍꯥꯏ, ꯖꯤꯁꯨꯅ ꯃꯉꯣꯟꯗ ꯍꯥꯏꯀꯣ, "ꯑꯩꯅ ꯅꯉꯣꯟꯗ ꯉꯁꯤ ꯍꯥꯏꯔꯤ, ꯑꯩꯅ ꯅꯉꯣꯟꯗ ꯇꯁꯦꯡꯅ ꯍꯥꯏꯔꯤ, ꯉꯁꯤ ꯅꯪ ꯑꯩꯒ ꯁ꯭ꯋꯔꯒꯗ ꯂꯩꯃꯤꯟꯅꯒꯅꯤ" ꯍꯥꯏꯀꯣ꯫ ꯑꯅ ꯁꯤꯅ ꯇꯦꯛꯁ ꯍꯜꯂꯦ꯫ ꯑꯗꯨꯕꯨ ꯑꯁꯦꯡꯕꯩꯗꯤ ꯁꯨꯃꯥꯏꯅ ꯍꯥꯏꯒꯗꯕꯅꯤ ꯃꯁꯦ, "ꯑꯩꯅ ꯉꯁꯤ ꯅꯉꯣꯟꯗ ꯇꯁꯦꯡꯅ ꯍꯥꯏꯔꯤ, ꯅꯍꯥꯛ ꯑꯩꯒ ꯁ꯭ꯋꯔꯒꯗ ꯂꯩꯃꯤꯟꯅꯒꯅꯤ" ꯍꯥꯏꯕꯅꯦꯕ꯫ ꯑꯗꯨ ꯀꯅꯥꯒꯨꯝꯕ ꯃꯤꯁꯤꯅ ꯍꯥꯏꯕꯗꯤ, ꯅꯨꯃꯤꯠ ꯑꯗꯨꯗ, ꯄ꯭ꯔꯚꯨꯅ ꯁꯤꯕ ꯅꯨꯃꯤꯠꯇꯨꯗ ꯃꯥ ꯁ꯭ꯋꯔꯒꯗ ꯂꯩꯃꯤꯟꯅꯒꯅꯤ꯫ ꯀꯃꯥꯏꯅ ꯂꯩꯃꯤꯟꯅꯗꯣꯏꯕ? ꯄ꯭ꯔꯚꯨ ꯖꯤꯁꯨ ꯈ꯭ꯔꯤꯁꯇꯗꯤ ꯍꯤꯡꯁꯨ ꯍꯤꯡꯒꯠꯇꯦ, ꯅꯨꯃꯤꯠ 3ꯅꯤ ꯁꯨꯕꯗ ꯃꯥ ꯍꯤꯡꯒꯠꯄꯅꯦꯕ꯫ ꯑꯗꯨ ꯍꯥꯏꯔꯤꯕ ꯅꯨꯃꯤꯠꯇꯨꯗ, ꯃꯣꯏꯅ ꯁꯤꯕ ꯅꯨꯃꯤꯠꯇꯨꯗ ꯀꯃꯥꯏꯅ ꯍꯨꯔꯥꯟꯕꯗꯣ ꯁ꯭ꯋꯔꯒꯗ ꯆꯠꯇꯣꯏꯅꯣꯕ? ꯅꯣ, ꯃꯁꯤ ꯃꯤꯁ ꯀꯣꯃꯥꯅꯤꯀꯣ꯫ ꯀꯣꯃꯥꯁꯦ ꯑꯁꯦꯡꯕꯩꯗꯤ ꯍꯤꯕ꯭ꯔꯨ ꯕꯥꯏꯕꯜꯗ ꯀꯣꯃꯥ ꯌꯥꯎꯗꯦ, ꯑꯗꯨ ꯇ꯭ꯔꯥꯟꯁꯂꯦꯇꯔꯁꯤꯡꯅ ꯍꯥꯞꯆꯤꯟꯕꯅꯦꯕ꯫ ꯑꯗꯨ ꯀꯣꯃꯥꯁꯦ ꯂꯥꯟꯅ ꯍꯥꯞꯄꯩꯅꯦ, ꯇꯨꯗꯦꯒꯤ ꯃꯇꯨꯡꯗ, ꯉꯁꯤ ꯍꯥꯏꯕꯁꯤꯒꯤ ꯃꯇꯨꯡꯗ ꯊꯝꯒꯗꯕꯅꯦꯕ꯫ ꯑꯗꯨꯒ ꯐꯤꯂꯤꯄꯤꯌꯟ 1:23ꯗꯁꯨ ꯁꯨꯝꯅ ꯍꯥꯏ, "ꯃꯔꯝꯗꯤ ꯑꯩ ꯑꯅꯤꯒꯤ ꯃꯔꯛꯇ ꯇꯧꯐꯝ ꯈꯪꯗ꯭ꯔꯤ, ꯈ꯭ꯔꯤꯁꯇꯒ ꯂꯩꯃꯤꯟꯅꯅꯕ ꯆꯠꯊꯣꯛꯄ ꯄꯥꯝꯖꯩ, ꯃꯔꯝꯗꯤ ꯃꯁꯤ ꯍꯦꯟꯅ ꯌꯥꯝꯅ ꯐꯩ" ꯍꯥꯏꯕꯅꯦꯕ꯫ ꯃꯁꯤꯗ ꯏꯪꯂꯤꯁꯇꯅ "Having a desire to depart", ꯑꯩ ꯃꯥꯂꯦꯝꯁꯦ ꯊꯥꯗꯣꯛꯄ ꯄꯥꯝꯃꯦ, ꯍꯥꯏꯕꯗꯤ ꯃꯥ ꯁꯤꯕ ꯄꯥꯝꯃꯦ꯫ ꯀꯩꯒꯤꯗꯃꯛ? "To be with Christ, which is far better." ꯁꯤꯔꯒꯗꯤ ꯄ꯭ꯔꯚꯨ ꯖꯤꯁꯨ ꯈ꯭ꯔꯤꯁꯇ꯫ ꯑꯗꯨꯅ ꯀꯅꯥꯒꯨꯝꯕꯅ ꯁꯤ ꯇꯦꯛꯁ ꯁꯤꯖꯤꯟꯅꯔꯒ ꯍꯦꯛ ꯄꯣꯜꯁꯦ ꯃꯥ ꯍꯦꯛ ꯁꯤꯕꯒ ꯄ꯭ꯔꯚꯨ ꯖꯤꯁꯨ ꯈ꯭ꯔꯤꯁꯇꯒ ꯆꯠꯄꯁꯦ ꯆꯠꯀꯅꯤ ꯍꯥꯏꯅ ꯃꯥꯅ ꯍꯥꯏꯌꯦꯕ꯫ ꯅꯠꯇꯦ, ꯏꯆꯤꯟ ꯏꯅꯥꯎ ꯆꯝꯕ, ꯁꯤꯗ ꯍꯥꯏꯁꯦ ꯑꯩꯈꯣꯏꯅ ꯉꯁꯥꯏ ꯇꯥꯛꯄꯤꯈ꯭ꯔꯕ ꯇꯦꯛꯁ ꯃꯌꯥꯝꯗꯨꯒꯤ ꯃꯇꯨꯡ ꯏꯟꯅ ꯑꯩꯈꯣꯏ ꯌꯦꯡꯖꯦꯕ꯫ ꯁꯤꯕꯒ ꯑꯩꯈꯣꯏ ꯁ꯭ꯋꯔꯒ, ꯑꯗꯨꯕꯨ ꯑꯩꯈꯣꯏꯗ ꯈꯪꯒꯗꯕꯗꯤ, ꯑꯩꯅ ꯁꯤꯈꯤꯕ ꯃꯇꯝꯗ ꯑꯩ ꯁ꯭ꯋꯔꯒ ꯆꯠꯀꯗꯕꯗ ꯑꯩꯗꯤ ꯃꯤꯀꯞ ꯄꯥꯜꯂꯛꯄꯗ, ꯃꯤꯀꯞ ꯍꯦꯛ ꯊꯣꯛꯄꯗꯗꯤ ꯑꯩ ꯁ꯭ꯋꯔꯒꯗ ꯂꯩꯔꯅꯤ꯫ ꯑꯩꯅ, ꯃꯔꯝꯗꯤ ꯑꯩꯅ ꯍꯦꯛ ꯒ꯭ꯌꯥꯟ ꯇꯥꯔꯛꯄꯗꯗꯤ ꯑꯩ ꯁꯤꯗ ꯂꯩꯔꯤꯅꯦꯕ꯫ ꯑꯩꯅ ꯍꯧꯖꯤꯛ ꯁꯤꯈꯤꯕ ꯃꯇꯝꯗ ꯆꯍꯤ ꯀꯌꯥꯝ ꯀꯨꯏꯅ ꯀꯩꯅꯣ ꯇꯧꯒꯅꯤ ꯍꯥꯏꯕꯗꯨꯗꯤ ꯑꯩꯈꯣꯏ ꯈꯪꯗꯦꯕ꯫ ꯃꯗꯨꯅꯤ ꯁꯤꯗꯩꯗ ꯃꯥꯅ ꯍꯥꯏꯔꯤꯁꯦ, ꯄꯣꯜ꯫ ꯑꯗꯨꯒ ꯁꯤꯗ ꯑꯃꯨꯛ ꯌꯦꯡꯁꯤ, 2 ꯀꯣꯔꯤꯟꯊꯤꯌꯟ 5ꯀꯤ 8ꯇꯁꯨ ꯍꯥꯏ꯫ ꯁꯤꯗ, "ꯑꯩꯈꯣꯏꯅ ꯊꯧꯅꯥ ꯐꯔꯤ, ꯑꯗꯨꯒ ꯑꯩꯈꯣꯏꯅ ꯍꯛꯆꯥꯡꯗꯒꯤ ꯆꯠꯊꯣꯛꯇꯨꯅ ꯏꯕꯨꯡꯉꯣꯒ ꯂꯩꯃꯤꯟꯅꯕ ꯍꯦꯟꯅ ꯄꯥꯝꯃꯤ" ꯍꯥꯏꯁꯦ꯫ "Rather to be absent from the body" ꯍꯥꯏꯁꯦ, ꯍꯛꯆꯥꯡꯗꯒꯤ ꯑꯦꯕꯁꯦꯟ ꯑꯣꯏꯕ ꯄꯥꯝꯃꯤ, ꯑꯗꯨꯒ ꯀꯅꯥꯒ? ꯏꯁꯣꯔꯒ꯫ ꯑꯩ ꯍꯛꯆꯥꯡꯗꯒꯤ ꯑꯦꯕꯁꯦꯟ ꯇꯧꯕ, ꯑꯩ ꯁꯤꯔꯒꯗꯤ ꯏꯁꯣꯔꯒ ꯂꯩꯃꯤꯟꯅꯔꯒꯅꯤ ꯍꯥꯏꯅ ꯀꯅꯥꯒꯨꯝꯕ ꯃꯤꯁꯤꯡꯅ ꯍꯥꯏꯕ꯫ ꯅꯣ, ꯃꯗꯨ ꯂꯥꯜꯂꯤ꯫ ꯍꯣꯏ, ꯂꯩꯃꯤꯟꯅꯒꯅꯤ꯫ ꯑꯩꯅ ꯁꯤꯔꯒꯗꯤ ꯑꯩ ꯃꯤꯀꯞ ꯊꯣꯛꯂꯛꯄꯗ ꯄ꯭ꯔꯚꯨꯒꯤ ꯑꯅꯤꯁꯨꯕ ꯂꯥꯛꯄꯗꯨ ꯑꯣꯏꯔꯅꯤ, ꯑꯗꯨꯝ ꯑꯩ ꯄ꯭ꯔꯚꯨꯒ ꯂꯩꯃꯤꯟꯅꯔꯅꯤ꯫ ꯑꯩꯅ ꯍꯦꯛ ꯁꯤꯔꯗꯤ ꯃꯤꯀꯞ ꯊꯣꯛꯄꯒ ꯄ꯭ꯔꯚꯨꯒ ꯂꯩꯃꯤꯟꯅꯔꯅꯤ꯫ ꯃꯁꯤꯅꯦꯕ꯫ ꯑꯗꯨꯒ ꯃꯁꯤꯃꯛ ꯃꯥꯅ ꯍꯥꯏꯖꯕ ꯇꯥꯔꯕꯁꯨ, 2 ꯇꯤꯃꯣꯊꯤ 4ꯒꯤ 7, 8ꯇ ꯉꯁꯥꯏꯒꯤ ꯄꯣꯜ ꯃꯁꯥꯃꯛꯅ ꯍꯥꯏꯕ, "ꯑꯩꯅ ꯏꯁꯣꯔꯒꯤꯗꯃꯛ ꯑꯐꯕ ꯂꯥꯟ ꯑꯗꯨ ꯊꯦꯡꯅꯈ꯭ꯔꯦ, ꯑꯩꯒꯤ ꯏꯊꯧ ꯂꯣꯏꯈ꯭ꯔꯦ, ꯑꯩꯅ ꯊꯥꯖꯕꯗꯨ ꯆꯦꯠꯅ ꯉꯥꯛꯑꯦ, ꯃꯔꯝ ꯑꯗꯨꯅ ꯑꯩꯒꯤꯗꯃꯛ ꯙꯔꯃ ꯆꯦꯟꯕꯒꯤ ꯂꯨꯍꯨꯞ ꯑꯃ ꯈꯥꯛꯄꯤꯔꯦ" ꯍꯥꯏꯕꯅꯤꯀꯣ꯫ ꯀꯅꯥꯅ? ꯙꯔꯃ ꯆꯦꯟꯕ ꯃꯄꯨ, ꯋꯥꯌꯦꯟ ꯃꯄꯨꯅ, ꯃꯄꯨ ꯏꯕꯨꯡꯉꯣꯅ ꯑꯩꯒꯤꯗꯃꯛ ꯈꯥꯛꯄꯤꯔꯦ, ꯄ꯭ꯔꯚꯨꯅ ꯈꯥꯛꯄꯤꯔꯤꯅꯦ ꯍꯥꯏꯀꯣ꯫ "Shall give me at that day." ꯃꯁꯤ ꯀꯔꯝꯕ ꯅꯨꯃꯤꯠꯇ? "At that day" ꯍꯥꯏꯕꯅꯦꯕ, ꯅꯨꯃꯤꯠ ꯑꯗꯨꯗ ꯄꯤꯒꯅꯤ ꯍꯥꯏꯕꯅꯦꯕ꯫ ꯃꯥꯒꯤ ꯑꯔꯥꯡꯈꯣꯡꯕꯗꯤ ꯀꯔꯤ ꯅꯨꯃꯤꯠꯇ ꯄꯤꯒꯅꯤ ꯍꯥꯏꯕ? "At that day" ꯍꯥꯏꯕꯗꯤ ꯄ꯭ꯔꯚꯨ ꯖꯤꯁꯨ ꯈ꯭ꯔꯤꯁꯇꯅ ꯑꯅꯤꯁꯨꯕ ꯂꯥꯛꯄ ꯅꯨꯃꯤꯠꯇ ꯄꯤꯒꯅꯤ ꯍꯥꯏꯕꯅꯦꯕ꯫ ꯃꯥꯅ ꯁꯤꯕ ꯅꯨꯃꯤꯠꯇ ꯄꯤꯒꯅꯤ ꯍꯥꯏꯅ ꯃꯁꯥꯃꯛꯅ ꯍꯥꯏꯗꯦꯕ꯫ ꯃꯁꯤ ꯃꯉꯣꯟꯗ ꯅꯠꯇꯦꯀꯣ, ꯑꯩꯉꯣꯟꯗꯗ ꯅꯠꯇꯅ ꯃꯍꯥꯛꯀꯤ ꯑꯅꯤꯁꯨꯕ ꯂꯥꯛꯄ ꯅꯨꯡꯁꯤꯔꯤꯕ, ꯄꯥꯝꯃꯤꯕ ꯃꯤꯁꯤꯡ ꯑꯗꯨꯗꯁꯨ ꯄꯤꯒꯅꯦꯕ꯫ ꯑꯗꯨꯅ ꯑꯔꯥꯡꯈꯨꯕꯝ, ꯑꯩꯈꯣꯏꯒꯤꯗꯃꯛ ꯑꯔꯥꯡꯈꯨꯕꯝ ꯄꯤꯕ ꯍꯥꯏꯕꯁꯤ ꯀꯔꯝꯕ ꯃꯇꯝꯗ ꯄꯤ? ꯑꯩꯈꯣꯏꯅ ꯑꯅꯤꯁꯨꯕ ꯂꯥꯛꯄ ꯃꯇꯝꯗꯅꯦ ꯑꯩꯈꯣꯏꯒꯤ ꯙꯔꯃ ꯆꯦꯟꯕꯒꯤ ꯂꯨꯍꯨꯞ ꯑꯔꯥꯡꯈꯨꯕꯝ ꯍꯥꯏꯁꯦ꯫ ꯍꯣꯏ, ꯑꯩꯈꯣꯏꯗꯗꯤ ꯑꯦꯁꯨꯔꯦꯟꯁꯇꯤ ꯂꯩꯔꯦ, 100%꯫ ꯑꯩꯈꯣꯏꯅ ꯄ꯭ꯔꯚꯨꯗ ꯊꯥꯖꯔꯒ ꯑꯩꯈꯣꯏꯅ ꯕꯥꯏꯕꯜꯒꯤ ꯃꯇꯨꯡ ꯏꯟꯅ ꯆꯠꯂꯒꯗꯤ ꯑꯩ ꯉꯁꯤꯃꯛ ꯑꯩ ꯑꯔꯥꯡꯈꯨꯕꯝ ꯐꯪꯉꯦ ꯍꯥꯏꯕ ꯌꯥꯏ꯫ ꯑꯗꯨꯕꯨ ꯍꯥꯏꯔꯤꯕ ꯑꯔꯥꯡꯈꯨꯕꯝꯗꯨꯗꯤ ꯄ꯭ꯔꯚꯨꯅ ꯂꯥꯛꯇ꯭ꯔꯒꯗꯤ ꯑꯩ ꯐꯪꯉꯣꯏꯕ꯫ ꯑꯗꯣ ꯑꯩꯒꯤꯗꯃꯛ ꯔꯤꯖꯥꯔꯚ ꯂꯩꯔꯦ, ꯄ꯭ꯔꯚꯨꯅ ꯑꯅꯤꯁꯨꯕ ꯂꯥꯛꯑꯅꯤ, ꯑꯗꯨꯗ ꯐꯪꯒꯅꯤ ꯃꯅꯥꯗꯣ꯫ ꯄꯣꯜꯅ, ꯁꯤꯗ ꯄꯣꯜ ꯃꯁꯥꯅ ꯍꯥꯏꯕꯅꯤ꯫ ꯑꯗꯨꯒ ꯀꯅꯥꯒꯨꯝꯕ ꯃꯤꯁꯤꯅ ꯑꯃꯨꯛ ꯃꯔꯤꯁꯨꯕꯗꯅ, ꯔꯦꯚꯦꯂꯦꯁꯟ 6ꯀꯤ 9 ꯇꯨ 11ꯗ "Souls under the altar" ꯍꯥꯏꯕꯁꯦ, ꯑꯁꯤꯕꯁꯤꯡꯗꯣ ꯂꯥꯠꯅꯐꯨꯡꯒꯤ ꯑꯗꯨꯗ ꯊꯋꯥꯏ ꯀꯌꯥꯃꯔꯨꯝ ꯂꯩꯌꯦꯅ ꯍꯥꯏ꯫ ꯃꯁꯤꯗꯤ ꯏꯃꯦꯖꯤꯅꯔꯤꯅꯤ꯫ ꯈꯨꯗꯝ ꯑꯣꯏꯅ ꯅꯈꯣꯏꯅ ꯌꯦꯡꯕ ꯃꯇꯝꯗ ꯑꯩꯈꯣꯏꯅ ꯖꯦꯅꯦꯁꯤꯁ ꯃꯍꯩꯔꯣꯟ ꯆꯦꯞꯇꯔ 4ꯗ ꯌꯦꯡꯉꯨ, ꯀꯦꯟꯅ ꯑꯕꯦꯜ ꯍꯥꯠꯂꯕ ꯃꯇꯨꯡꯗ ꯏꯁꯣꯔꯅ ꯃꯁꯥꯃꯛꯅ ꯍꯥꯏꯅꯤ, "ꯑꯕꯦꯜꯒꯤ ꯏꯅ ꯂꯩꯕꯥꯛꯇꯒꯤ ꯑꯩꯉꯣꯟꯗ ꯍꯥꯏ" ꯍꯥꯏ꯫ ꯑꯁꯦꯡꯕ ꯍꯥꯏꯕ꯭ꯔꯥꯅꯦ? ꯑꯕꯦꯜ ꯏꯅ ꯂꯩꯕꯥꯛꯇꯒꯤ ꯍꯥꯏꯗꯦꯕ꯫ ꯏꯁꯣꯔꯅ ꯍꯥꯏꯗꯤ ꯃꯥꯒꯤ ꯏ ꯇꯥꯈꯤꯕꯗꯨꯅ ꯃꯁꯤ ꯍꯥꯏꯕꯒ ꯆꯞ ꯃꯥꯟꯅꯩꯕ꯫ ꯑꯕꯦꯜꯗꯣ ꯃꯥ ꯃꯤ ꯑꯣꯏꯅ ꯑꯗꯨꯃꯥꯏꯅ ꯄꯔꯁꯣꯅꯤꯐꯥꯏ ꯇꯧꯕꯒꯤ ꯋꯥꯅꯦꯕ꯫ ꯃꯗꯨ ꯁꯤ ꯅꯠꯇꯦꯀꯣ, ꯃꯁꯤꯗꯤ ꯏꯆꯤꯟ ꯏꯅꯥꯎꯁꯥ꯫ ꯑꯁꯤ ꯂꯩ ꯍꯦꯕ꯭ꯔꯨ 5ꯀꯤ 12 ꯇꯨ 29, 23 ꯀꯣ, ꯃꯁꯤꯁꯨ ꯂꯩ꯫ ꯑꯩ ꯃꯁꯤ ꯃꯔꯝꯗꯁꯨ ꯍꯜꯂꯔꯣꯏ꯫ ꯃꯁꯤꯗ ꯗ ꯁ꯭ꯄꯤꯔꯤꯠ ꯑꯣꯐ ꯖꯁ ꯃꯦꯟꯒ ꯍꯥꯏꯕꯁꯦ, ꯑꯗ ꯙꯔꯃ ꯁꯦꯝꯕꯁꯤꯡꯒꯤ ꯊꯋꯥꯏꯁꯤꯡ ꯍꯥꯏꯕꯁꯦ, ꯁ꯭ꯄꯤꯔꯤꯠ ꯍꯥꯏꯕꯁꯦ ꯃꯁꯤꯁꯨ ꯑꯩꯈꯣꯏꯅ ꯉꯁꯥꯏ ꯍꯥꯏꯕ ꯍꯤꯕ꯭ꯔꯨꯒꯤ ꯋꯥꯍꯩꯗꯣ, ꯒ꯭ꯔꯤꯛꯀꯤ ꯋꯥꯍꯩꯗꯣ ꯆꯞ ꯃꯥꯟꯅꯩ꯫ ꯊꯋꯥꯏ ꯑꯁꯦꯡꯕ, ꯑꯗꯨꯒ ꯉꯁꯥꯏꯒꯤ ꯅꯨꯡꯁꯤꯠ, ꯑꯗꯨꯒ ꯑꯩꯈꯣꯏꯒꯤ ꯁꯣꯔ, ꯕ꯭ꯔꯦꯊ ꯍꯥꯏꯕꯁꯦ ꯃꯁꯤꯒꯤ ꯆꯞ ꯃꯥꯟꯅꯩꯕ, ꯃꯥꯒꯤ ꯑꯥꯔꯊꯗꯤ ꯆꯞ ꯃꯥꯟꯅꯩ꯫ ꯑꯗꯨꯒ ꯃꯥꯒꯤ ꯁ꯭ꯄꯤꯔꯤꯠ ꯍꯥꯏꯕꯒꯤ ꯃꯥꯒꯤ ꯃꯤꯅꯤꯡꯗꯤ ꯑꯩꯈꯣꯏꯒꯤ ꯄꯨꯛꯅꯤꯡ, ꯑꯗꯨꯒ ꯑꯩꯈꯣꯏꯒꯤ ꯄꯨꯛꯅꯤꯡ ꯋꯥꯈꯜꯁꯦ ꯃꯁꯤꯕꯨꯁꯨ ꯍꯥꯏꯌꯦꯕ꯫ ꯃꯗꯨꯒꯤ ꯃꯇꯨꯡ ꯏꯟꯅ ꯑꯩꯈꯣꯏꯅ ꯆꯠꯀꯗꯕꯅꯦꯕ꯫ ꯑꯗꯨꯒ ꯂꯥꯖꯥꯔꯁ ꯑꯃꯁꯨꯡ ꯏꯅꯥꯛ ꯈꯨꯟꯕ ꯃꯤꯁꯦ, ꯃꯁꯤꯒꯤ ꯄꯦꯔꯦꯕꯜꯁꯤꯁꯨ ꯑꯗꯨꯅ ꯉꯁꯥꯏ ꯁꯤꯕꯒ ꯁꯔꯒ ꯆꯠꯂꯦꯅ꯫ ꯑꯁꯦꯡꯕꯒꯤꯗꯤ ꯑꯕ꯭ꯔꯥꯍꯝꯒꯤ ꯃꯁꯤꯒꯤ ꯄꯦꯔꯦꯕꯜꯁꯦ ꯐꯖꯅ ꯇꯥꯔꯦ꯫ ꯃꯁꯤ ꯑꯩꯈꯣꯏꯅ ꯂꯤꯇꯔꯦꯜ ꯑꯣꯏꯅ ꯂꯧꯕ ꯌꯥꯗꯦꯕ꯫ ꯍꯥꯏꯗꯤ ꯑꯕ꯭ꯔꯥꯍꯝꯒ ꯑꯁꯤꯕ ꯃꯤꯒ ꯑꯍꯤꯡꯕ ꯃꯤꯗꯨꯒ ꯋꯥꯔꯤ ꯁꯥꯟꯅꯕ ꯌꯥꯗꯦ꯫ ꯑꯕ꯭ꯔꯥꯍꯝꯒꯤ ꯄꯣꯠꯁꯝꯁꯤꯅ ꯁꯔꯒꯅꯤ ꯍꯥꯏꯕ ꯌꯥꯗꯦꯕ꯫ ꯃꯁꯤꯗꯤ ꯄꯦꯔꯦꯕꯜꯅꯦꯕ꯫ ꯄꯦꯔꯦꯕꯜ ꯑꯗꯤ ꯑꯩꯈꯣꯏꯅ ꯍꯦꯟꯅ ꯚꯥꯞ ꯇꯥꯅꯤꯡꯉꯥꯏꯒꯤꯗꯃꯛ ꯑꯩꯈꯣꯏꯅ ꯂꯧꯁꯤꯜꯂꯒ ꯇꯥꯛꯄꯅꯦꯕ꯫ ꯑꯗꯨꯒ ꯖꯣꯟ 14ꯒꯤ 2-3ꯁꯦ, ꯃꯁꯤꯁꯨ ꯀꯅꯥꯒꯨꯝꯕ ꯃꯤꯁꯤꯅ ꯍꯥꯏ, ꯑꯗꯨꯕꯨ ꯑꯁꯦꯡꯕꯒꯤꯗꯤ ꯃꯁꯤꯃꯛꯅꯁꯨ ꯍꯥꯏꯔꯕꯅꯤ, "ꯄ꯭ꯔꯚꯨꯅ ꯑꯩꯅ ꯅꯈꯣꯏꯒꯤꯗꯃꯛ ꯃꯐꯝ ꯊꯧꯔꯥꯡ ꯇꯧꯕ, ꯑꯩꯅ ꯅꯈꯣꯏꯒꯤꯗꯃꯛ ꯃꯐꯝ ꯊꯧꯔꯥꯡ ꯇꯧꯕ ꯆꯠꯂꯒꯗꯤ ꯑꯩꯅ ꯑꯃꯨꯛ ꯍꯟꯅ ꯂꯥꯛꯑꯒ ꯅꯈꯣꯏꯗꯣ ꯑꯩꯉꯣꯟꯗ ꯂꯧꯒꯅꯤ, ꯑꯗꯨꯒ ꯑꯩꯅ ꯂꯩ ꯃꯐꯝꯗ ꯅꯈꯣꯏ ꯂꯩꯒꯅꯤ" ꯍꯥꯏꯕꯅꯦꯕ꯫ ꯑꯁꯦꯡꯕꯩꯗꯤ ꯃꯁꯤꯅꯁꯨ ꯇꯥꯛꯄꯗꯤ ꯑꯩꯈꯣꯏ ꯁꯤꯕꯒ ꯁꯔꯒ ꯆꯠꯇꯦ ꯍꯥꯏꯕꯁꯤꯅꯦꯕ꯫ ꯃꯔꯝꯗꯤ ꯄ꯭ꯔꯚꯨꯅ ꯑꯩꯈꯣꯏꯒꯤꯗꯃꯛ ꯊꯧꯔꯥꯡ ꯇꯧꯕ ꯆꯠꯂꯤ, ꯊꯧꯔꯥꯡ ꯇꯧꯕ ꯆꯠꯂꯕ ꯃꯇꯨꯡꯗ ꯃꯍꯥꯛꯅ ꯑꯃꯨꯛ ꯂꯥꯛꯑꯒ ꯑꯩꯈꯣꯏ ꯂꯧꯔꯒ ꯑꯃꯨꯛ ꯃꯍꯥꯛꯀꯤ ꯃꯐꯝ, ꯃꯥꯅ ꯊꯧꯔꯥꯡ ꯇꯧꯕ ꯃꯐꯝꯗꯨꯗ ꯑꯩꯈꯣꯏ ꯂꯩꯃꯤꯟꯅꯒꯗꯕꯅꯦꯕ꯫ ꯃꯁꯤꯅ ꯇꯥꯛꯂꯤꯕꯁꯦ꯫ ꯑꯗꯨꯒ ꯑꯇꯩꯗꯤ ꯂꯣꯏꯁꯤꯜꯂꯁꯤ꯫ ꯑꯦꯀ꯭ꯂꯦꯁꯤꯌꯥꯁꯇꯤꯁ 12:9, ꯉꯁꯥꯏꯒꯤ ꯁ꯭ꯄꯤꯔꯤꯠ ꯍꯥꯏꯕꯗꯣ ꯏꯁꯣꯔ ꯃꯐꯝꯗ ꯂꯩ꯫ ꯉꯁꯥꯏ ꯁ꯭ꯄꯤꯔꯤꯠ ꯍꯥꯏꯕꯗꯣ ꯊꯋꯥꯏ ꯍꯥꯏꯕꯅꯤ꯫ ꯃꯁꯤꯗ ꯊꯋꯥꯏ ꯍꯥꯏꯔꯤꯁꯦ ꯑꯩꯈꯣꯏꯅ ꯉꯁꯥꯏ ꯕꯥꯏꯕꯜꯅ ꯍꯥꯏꯕꯒꯤ ꯃꯇꯨꯡ ꯏꯟꯅ ꯅꯨꯡꯁꯥ ꯁꯣꯔ ꯍꯥꯏꯕꯅꯤ꯫ ꯑꯩꯈꯣꯏꯅ ꯑꯍꯤꯡꯕ ꯑꯩꯈꯣꯏꯒꯤ ꯅꯨꯡꯁꯥ ꯁꯣꯔ ꯑꯗꯨꯝꯅꯤ꯫ ꯀꯅꯥꯒꯨꯝꯕ ꯃꯤꯁꯤꯅ ꯍꯥꯏ, ꯊꯋꯥꯏ, ꯊꯋꯥꯏ, ꯊꯋꯥꯏꯗꯤ ꯑꯩꯈꯣꯏꯅ ꯊꯋꯥꯏ ꯑꯍꯤꯡꯕ ꯄꯣꯠꯁꯛ ꯑꯃꯒꯨꯝꯅ ꯑꯩꯈꯣꯏꯅ ꯈꯜꯂꯦꯕꯀꯣ, ꯃꯗꯨ ꯂꯩꯇꯦ꯫ ꯕꯥꯏꯕꯜꯅ ꯍꯥꯏꯕꯒꯤ ꯃꯇꯨꯡ ꯏꯟꯅ ꯂꯩꯇꯦ꯫ ꯑꯩꯈꯣꯏ ꯁꯤꯕꯒ ꯊꯋꯥꯏꯒ ꯉꯁꯥꯏꯒꯤ ꯑꯩꯈꯣꯏꯅ ꯑꯩꯈꯣꯏꯒꯤ ꯑꯍꯤꯡꯕ ꯅꯨꯡꯁꯥ ꯁꯣꯔꯒ ꯑꯩꯈꯣꯏꯒꯤ ꯍꯛꯆꯥꯡ ꯀꯥꯏꯅꯕꯁꯦ ꯑꯁꯤꯕꯅꯦꯕ꯫ ꯑꯁꯤꯗ, ꯑꯗꯨꯒ ꯃꯁꯤ ꯁꯤꯕꯗꯤ ꯑꯩꯈꯣꯏ ꯀꯔꯤꯁꯨ ꯈꯪꯗ꯭ꯔꯦ, ꯑꯗꯨꯕꯨ ꯑꯩꯈꯣꯏꯒꯤ ꯑꯥꯇꯃꯥꯒꯨꯝꯕ ꯑꯃ ꯄꯥꯏꯗꯨꯅ ꯂꯩꯍꯧ ꯀꯥꯏ ꯍꯥꯏꯕꯁꯦ ꯕꯥꯏꯕꯜꯗ ꯇꯥꯛꯄꯤꯗꯦ꯫ ꯃꯁꯤꯅꯤ꯫ ꯑꯗꯨꯒ ꯑꯩꯈꯣꯏ ꯌꯦꯡꯁꯦꯀꯣ, ꯂꯣꯏꯁꯤꯜꯂꯅꯤ꯫ ꯁꯤꯕꯒ ꯗꯦꯕꯤꯠꯁꯦ ꯁꯔꯒ ꯆꯠꯄ꯭ꯔꯕ? ꯑꯦꯛꯁ 2ꯒꯤ 29ꯗ ꯍꯥꯏ꯫ ꯃꯁꯤꯅ ꯇꯥꯛꯄꯗꯤ ꯀꯩꯅꯣ? ꯗꯦꯕꯤꯠꯁꯦ ꯁꯤꯕꯒ ꯁꯔꯒꯗ, ꯁꯤꯗ ꯄꯤꯇꯔꯅ ꯍꯥꯏꯕꯁꯦ, ꯑꯩꯈꯣꯏꯒꯤ ꯏꯄꯥ ꯏꯄꯨ ꯗꯦꯕꯤꯠꯇꯣ ꯃꯍꯥꯛ ꯁꯤꯈ꯭ꯔꯦ, ꯃꯍꯥꯛ ꯐꯨꯝꯃꯦ, ꯑꯗꯨꯒ ꯃꯍꯥꯛꯀꯤ ꯃꯣꯡꯐꯝ ꯍꯧꯖꯤꯛ ꯐꯥꯎꯕ ꯑꯩꯈꯣꯏꯒꯤ ꯂꯩ ꯍꯥꯏꯅꯤ꯫ ꯑꯣꯜ ꯇꯦꯁꯇꯥꯃꯦꯟꯗꯒꯤ ꯑꯩꯈꯣꯏꯅ ꯀꯅꯥ ꯀꯅꯥ ꯁꯔꯒ ꯆꯠꯀꯦ ꯍꯥꯏꯕꯁꯦ, ꯑꯩꯈꯣꯏꯅ ꯗꯦꯕꯤꯠ, ꯑꯩꯈꯣꯏꯅ ꯑꯕ꯭ꯔꯥꯍꯥꯝꯒ ꯁꯔꯒ ꯆꯠꯀꯦ ꯍꯥꯏꯕꯁꯦ ꯑꯩꯈꯣꯏ ꯍꯥꯏꯕ ꯉꯝꯕ ꯅꯠꯇꯦ꯫ ꯑꯗꯨꯒ ꯑꯃꯨꯛ ꯍꯧꯖꯤꯛ ꯀꯅꯥ ꯀꯅꯥ ꯁꯔꯒꯗ ꯂꯩꯕ꯭ꯔꯥ ꯍꯥꯏꯕꯁꯦ ꯑꯩꯈꯣꯏ ꯌꯦꯡꯁꯤ꯫ ꯕꯥꯏꯕꯜꯅ ꯍꯥꯏꯕꯒꯤ ꯃꯇꯨꯡ ꯏꯟꯅ ꯑꯦꯂꯥꯏꯖꯥ ꯍꯤꯡꯅ ꯍꯤꯡꯅ ꯁꯔꯒꯗ ꯄꯨꯈꯠꯈꯤ, ꯑꯦꯅꯣꯛ ꯄꯨꯈꯠꯈꯤ꯫ ꯑꯩꯈꯣꯏꯅ ꯕꯥꯏꯕꯜꯅ ꯍꯥꯏꯕꯒꯤ ꯃꯇꯨꯡ ꯏꯟꯅ ꯑꯩꯈꯣꯏ ꯈꯪꯉꯤꯀꯣ꯫ ꯑꯗꯨꯒ ꯃꯣꯖꯦꯁꯁꯨ ꯃꯥꯁꯨ ꯁꯤꯔꯝꯕꯗꯒꯤ ꯃꯥ ꯍꯤꯡꯒꯠꯈꯤꯕꯅꯤ, ꯖꯨꯗ 1:9 ꯑꯩꯈꯣꯏ ꯄꯥꯕꯤꯔꯣ꯫ ꯑꯗꯨꯒ ꯃꯦꯊ꯭ꯌꯨ 20ꯒ 7ꯒꯤ 50 ꯇꯨ 53ꯗ ꯄ꯭ꯔꯚꯨꯅ ꯍꯤꯡꯒꯠꯄ ꯃꯇꯝꯗ ꯍꯥꯏꯀꯣ, ꯁꯤꯗ ꯃꯥꯅ ꯁꯤꯕ ꯃꯇꯝꯒꯤ ꯃꯇꯥꯡꯗꯗꯤ ꯄꯜꯂꯦ, ꯃꯣꯡꯐꯝꯁꯤꯡ ꯍꯥꯡꯇꯣꯛꯑꯦ, ꯑꯗꯨꯒ ꯙꯔꯃ ꯆꯦꯟꯕꯁꯤꯡꯒꯤ ꯍꯛꯆꯥꯡ ꯀꯌꯥꯃꯔꯨꯝꯀꯣ ꯇꯨꯝꯗꯨꯅ ꯂꯩꯕ ꯃꯌꯥꯝꯗ ꯍꯧꯒꯠꯈꯤ ꯍꯥꯏꯕꯅꯦ꯫ ꯑꯗꯨꯒ ꯃꯈꯣꯏꯅ came out of the grave, ꯃꯈꯣꯏ ꯃꯣꯡꯐꯝꯗꯒꯤ ꯊꯣꯛꯂꯛꯑꯦ, ꯑꯥꯐꯇꯔ ꯗ ꯍꯤꯁꯇ꯭ꯔꯤ, ꯄ꯭ꯔꯚꯨꯅ ꯖꯤꯁꯨ ꯈ꯭ꯔꯤꯁꯇꯅ ꯍꯤꯡꯒꯠꯂꯕ ꯃꯇꯨꯡꯗꯅꯦꯕ ꯃꯁꯦ꯫ ꯍꯣꯏ, ꯃꯥꯒꯤ ꯏꯚꯦꯟꯗꯤ ꯃꯥꯅ ꯁꯤꯗ꯭ꯔꯤꯉꯩꯒꯤ ꯃꯃꯥꯡꯗ ꯃꯁꯤ ꯏꯚꯦꯟ ꯇꯧꯔꯒꯁꯨ, ꯃꯁꯤꯅ 53 ꯍꯥꯏꯕꯗꯤ ꯃꯥꯅ ꯁꯤꯗꯕ, ꯍꯤꯡꯒꯠꯂꯕ ꯃꯇꯨꯡꯗ ꯃꯣꯡꯐꯝ ꯀꯌꯥꯃꯔꯨꯝ ꯍꯥꯡꯇꯣꯛꯑꯦꯕ꯫ ꯍꯥꯡꯇꯣꯛꯑ ꯃꯇꯨꯡꯗ ꯃꯤ ꯀꯌꯥꯃꯔꯨꯝ ꯈꯔ ꯍꯤꯡꯒꯠꯍꯟꯈꯤ ꯍꯥꯏꯕꯅꯦꯕꯀꯣ꯫ Went into the holy city, ꯃꯣꯏꯁꯤꯅ ꯖꯦꯔꯨꯁꯥꯂꯦꯝꯗ ꯆꯠꯂꯦ, ꯑꯗꯨꯒ ꯃꯐꯝ ꯀꯌꯥꯃꯔꯨꯝꯗ ꯃꯣꯏ ꯄ꯭ꯔꯚꯨꯅ ꯁꯤꯕꯗꯣ ꯍꯤꯡꯒꯠꯈ꯭ꯔꯦ ꯍꯥꯏꯕꯒꯤ ꯁꯥꯈꯤ ꯄꯤꯕ ꯃꯤ ꯈꯔꯗꯤ ꯍꯤꯡꯒꯠꯍꯟꯒꯦꯕ꯫ ꯃꯁꯤ ꯅꯠꯇꯅ ꯑꯗꯨ ꯈꯪꯗꯦ꯫ ꯑꯗꯨꯒ ꯔꯦꯚꯦꯂꯦꯁꯟ 24ꯗꯀꯣ, ꯔꯦꯚꯦꯂꯦꯁꯟ 11ꯒꯤ 16ꯗ, ꯔꯦꯚꯦꯂꯦꯁꯟ ꯆꯦꯞꯇꯔ 5ꯇꯁꯨ ꯑꯦꯜꯗꯔꯁ ꯍꯥꯏꯕ ꯑꯍꯟ 24ꯗꯤꯀꯣ ꯁꯔꯒꯗ ꯍꯧꯖꯤꯛ ꯂꯩꯌꯦꯕ꯫ ꯃꯈꯣꯏꯁꯦ ꯃꯁꯤ ꯀꯗꯥꯏꯗꯒꯤꯅꯣ? ꯄ꯭ꯔꯤꯊꯤꯕꯤꯗꯒꯤ ꯄꯨꯕꯅꯦꯕ꯫ ꯁꯔꯒꯗ ꯍꯤꯡꯅ ꯏꯁꯣꯔꯅ ꯎꯠꯄꯁꯦ ꯑꯍꯟ 24, ꯄ꯭ꯔꯚꯨ ꯖꯤꯁꯨ ꯈ꯭ꯔꯤꯁꯇꯒꯤ ꯃꯥꯒꯤ ꯃꯤꯅꯤꯁꯇ꯭ꯔꯤ ꯁꯔꯒꯗ, ꯑꯗꯨꯒ ꯃꯥꯒꯤ ꯁꯤꯡꯍꯥꯁꯟꯒꯤ ꯑꯀꯣꯏꯕꯗ ꯁꯦꯕꯥ ꯇꯧꯅꯤꯡꯉꯥꯏꯒꯤꯗꯃꯛ, ꯊꯥꯒꯠꯅꯤꯡꯉꯥꯏꯒꯤꯗꯃꯛ ꯑꯍꯜ 24 ꯂꯩꯌꯦꯕ꯫ ꯍꯥꯏꯔꯤꯕ ꯃꯅꯨꯡꯗ ꯃꯣꯖꯦꯁ ꯌꯥꯎꯔꯦ, ꯑꯦꯂꯥꯏꯖꯥ ꯌꯥꯎꯔꯦ, ꯑꯦꯅꯣꯛ ꯌꯥꯎꯔꯦꯕ꯫ ꯑꯇꯩ ꯀꯅꯥ ꯀꯅꯥ ꯌꯥꯎꯕꯅꯣ ꯀꯅꯥꯅꯁꯨ ꯕꯥꯏꯕꯜꯗ ꯍꯥꯏꯗꯦꯕ꯫ ꯑꯗꯨꯏꯗꯤ ꯀꯩꯒꯨꯝꯕ ꯂꯣꯏꯅ ꯁꯤꯕꯒ ꯁꯔꯒ ꯆꯠꯈꯤ ꯇꯥꯔꯒꯗꯤ ꯌꯥꯝꯅ ꯍꯥꯏꯕ ꯌꯥꯏ ꯀꯩꯅꯣ꯫ ꯃꯤ ꯌꯥꯝ ꯌꯥꯝ ꯑꯗꯥꯝꯁꯨ ꯁꯔꯒꯗ ꯂꯩꯔꯝꯃꯅꯤ꯫ ꯑꯗꯨ ꯕꯥꯏꯕꯜꯅ ꯍꯥꯏꯗꯦ꯫ ꯃꯁꯤꯅ ꯇꯥꯛꯄꯗꯤ ꯑꯩꯈꯣꯏ ꯃꯤꯑꯣꯏꯕꯁꯦ ꯁꯤꯔꯒ ꯁꯔꯒ ꯆꯠꯇꯦ, ꯏꯆꯤꯟ ꯏꯅꯥꯎꯁꯥ꯫ ꯃꯔꯝꯗꯤ ꯑꯩꯈꯣꯏꯒꯤ ꯑꯩꯈꯣꯏꯒꯤ ꯔꯦꯀꯣꯔꯠꯇꯨꯗꯤ ꯑꯩꯈꯣꯏꯅ ꯇꯧꯈꯤꯕ ꯄꯨꯟꯁꯤꯗꯨꯗꯤ ꯑꯏꯪꯕꯒꯤ ꯂꯥꯏꯔꯤꯛꯇ ꯂꯣꯏ ꯏꯁꯜꯂꯦ꯫ ꯏꯕꯅꯤꯅ ꯑꯩꯈꯣꯏ ꯁꯤꯔꯒꯁꯨ, ꯍꯣꯏ, ꯄ꯭ꯔꯤꯊꯤꯕꯤꯗ ꯄ꯭ꯔꯚꯨꯅ ꯑꯅꯤꯁꯨꯕ ꯂꯥꯛꯇ꯭ꯔꯤꯐꯥꯎ ꯇꯨꯝꯗꯨꯅ ꯂꯩ꯫ ꯑꯗꯨꯕꯨ ꯑꯩꯈꯣꯏ ꯇꯨꯝꯕ ꯍꯥꯏꯕꯁꯦ ꯑꯩꯈꯣꯏ ꯃꯤꯀꯞ ꯊꯣꯛꯂꯛꯄꯗꯗꯤ ꯑꯩꯈꯣꯏ ꯁꯔꯒꯗ ꯆꯠꯂꯕꯒꯨꯝꯕꯅꯦꯕ꯫ ꯃꯁꯤꯅꯤꯀꯣ ꯕꯥꯏꯕꯜꯅ ꯑꯩꯈꯣꯏꯗꯒꯤ ꯇꯥꯛꯄꯤꯕꯁꯦ꯫ ꯑꯗꯨ ꯀꯅꯥꯒꯨꯝꯕꯅ ꯍꯦꯟꯅ ꯈꯪꯅꯤꯡꯕ ꯂꯩꯔꯒꯁꯨ, ꯑꯩꯅ ꯃꯃꯥꯡꯗ ꯃꯁꯤꯒꯤ ꯇꯣꯄꯤꯛꯁꯤꯗ ꯄꯥꯔꯠ 1, ꯄꯥꯔꯠ 2 ꯍꯥꯏꯅ ꯑꯁꯤꯕ ꯃꯤꯁꯤꯡꯒꯤ ꯐꯤꯕꯝ, ꯁ꯭ꯇꯦꯠ ꯑꯣꯐ the dead ꯀꯥꯏꯅ ꯍꯥꯏꯔꯒ ꯄꯥꯔꯠ 1, 2 ꯍꯥꯏꯅ ꯇꯥꯛꯈꯤ꯫ ꯑꯗꯨꯃꯥꯏꯅ ꯐꯖꯅ ꯃꯗꯨꯗ ꯑꯦꯛꯁꯄ꯭ꯂꯦꯟ ꯇꯧꯕꯅꯤ꯫ ꯃꯗꯨꯒꯤ ꯁꯔꯃꯣꯟꯗꯣ ꯑꯃꯨꯛ ꯍꯟꯀꯠꯅ ꯌꯦꯡꯕꯤꯌꯨ ꯍꯥꯏꯅ ꯃꯌꯥꯝꯗ ꯍꯥꯏꯖꯔꯤ꯫ ꯇꯥꯕꯤꯔꯤꯕ ꯃꯌꯥꯝꯗ ꯏꯁꯣꯔꯅ ꯕꯣꯔ ꯄꯤꯕ ꯑꯣꯏꯁꯅꯨ꯫ ꯑꯅꯧꯕ ꯃꯤ ꯑꯣꯏꯔꯒꯗꯤ ꯏꯆꯤꯟ ꯏꯅꯥꯎꯁꯤꯡ ꯁꯕꯁꯀ꯭ꯔꯥꯏꯕ ꯇꯧꯕꯤꯌꯨ꯫ ꯍꯦꯟꯅ ꯍꯦꯟꯅ ꯑꯆꯨꯝꯕ ꯕꯥꯏꯕꯜꯒꯤꯗꯣ ꯑꯩꯈꯣꯏ ꯅꯩꯅꯃꯤꯟꯅꯁꯤ꯫ ꯅꯈꯣꯏꯅ ꯈꯪꯗꯕ ꯀꯣꯏꯁꯟ ꯂꯩꯔꯒꯁꯨ ꯍꯪꯕꯤꯔꯛꯎ꯫ ꯕꯥꯏꯕꯜꯒꯤ ꯃꯇꯨꯡ ꯏꯟꯅ ꯑꯩꯈꯣꯏꯅ ꯐꯖꯅ ꯆꯠꯃꯤꯟꯅꯁꯤ ꯍꯥꯏꯅ ꯍꯥꯏꯖꯔꯤ꯫ ꯄ꯭ꯔꯚꯨꯅ ꯑꯅꯤꯁꯨꯕ ꯂꯥꯛꯄꯁꯦ ꯑꯁꯨꯛꯀꯤ ꯃꯇꯤꯛ ꯅꯛꯈ꯭ꯔꯦ꯫ ꯑꯩꯈꯣꯏ ꯕꯥꯏꯕꯜꯅ ꯍꯥꯏꯕꯁꯤꯒꯤ ꯃꯇꯨꯡ ꯏꯟꯅ ꯑꯩꯈꯣꯏꯅ ꯆꯠꯃꯤꯟꯅꯁꯤ꯫ ꯃꯌꯥꯝꯗꯁꯨ ꯁꯤꯌꯔ ꯇꯧꯕꯤꯌꯨ ꯍꯥꯏꯅ ꯑꯩꯅ ꯍꯥꯏꯖꯔꯤ꯫ ꯑꯗꯨꯒ ꯁꯤꯌꯔ ꯇꯧꯕꯤꯈ꯭ꯔꯕ, ꯑꯗꯨꯒ ꯁꯕꯁꯀ꯭ꯔꯥꯏꯕ ꯇꯧꯕꯤꯔꯕ ꯄꯨꯝꯅꯃꯛꯁꯨ ꯄ꯭ꯔꯚꯨ ꯖꯤꯁꯨ ꯈ꯭ꯔꯤꯁꯇꯅ ꯕꯣꯔ ꯄꯤꯕ ꯑꯣꯏꯁꯅꯨ꯫ ꯄ꯭ꯔꯥꯊꯅꯥ ꯇꯧꯁꯦ꯫ ꯁꯔꯒꯗ ꯂꯩꯕ ꯏꯄꯥ, ꯌꯥꯝ ꯊꯥꯒꯠꯆꯔꯦ꯫ ꯑꯩꯈꯣꯏꯅ ꯁꯤꯕꯒ ꯁꯔꯒ ꯆꯠꯇꯦ꯫ ꯑꯩꯈꯣꯏꯅ ꯁꯤꯕꯁꯦ ꯑꯩꯈꯣꯏꯅ ꯇꯨꯝꯕꯒ ꯆꯞ ꯃꯥꯟꯅꯩ꯫ ꯑꯩꯈꯣꯏꯅ ꯄ꯭ꯔꯚꯨ ꯖꯤꯁꯨꯅ ꯑꯅꯤꯁꯨꯕ ꯂꯥꯛꯄ ꯃꯇꯝꯗ ꯑꯩꯈꯣꯏ ꯍꯤꯡꯒꯠꯀꯅꯤ꯫ ꯑꯗꯨꯒ ꯑꯩꯈꯣꯏ ꯃꯍꯥꯛꯀ ꯂꯣꯏꯅꯅ ꯃꯇꯝ ꯈꯨꯗꯤꯡꯗ ꯂꯩꯃꯤꯟꯅꯅꯤ ꯍꯥꯏꯕ ꯁꯥꯁꯇ꯭ꯔꯗꯒꯤ ꯈꯔ ꯇꯝꯖꯈ꯭ꯔꯦ꯫ ꯇꯝꯈ꯭ꯔꯕ ꯈꯨꯗꯤꯡꯃꯛ ꯑꯁꯤꯗ ꯅꯍꯥꯛꯅ ꯕꯣꯔ ꯄꯤꯕ ꯇꯥꯔꯤꯕ ꯏꯆꯤꯟ ꯏꯅꯥꯎꯁꯤꯡꯗꯁꯨ ꯑꯆꯨꯝꯕꯁꯦ ꯐꯖꯅ ꯈꯪꯗꯨꯅ ꯑꯆꯨꯝꯕꯁꯤꯒꯤ ꯃꯇꯨꯡ ꯏꯟꯅ ꯆꯠꯄ ꯉꯝꯕ ꯍꯥꯏꯕꯗꯨ ꯑꯣꯏꯍꯟꯕꯤꯌꯨ꯫ ꯄ꯭ꯔꯚꯨ ꯖꯤꯁꯨꯒꯤ ꯃꯤꯡꯗ ꯈꯨꯔꯨꯝꯖꯔꯤ꯫ ꯑꯃꯦꯟ꯫